ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯣꯏꯅꯕꯤ ꯍꯥꯠꯄ ꯈꯝꯕꯇꯣꯟꯒꯤ ꯃꯔꯥꯏꯕꯛ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯈꯝꯕꯇꯣꯟ, ꯏꯅꯥꯛ ꯀꯩꯔꯥꯛ ꯈꯔ ꯈꯨꯟꯕ, ꯏꯆꯝ ꯆꯝꯖꯕ, ꯃꯤꯉꯣꯟꯗ ꯀꯌꯥ ꯀꯥꯏꯖꯗꯕ ꯄꯥꯈꯪ ꯑꯃꯅꯤ꯫ ꯑꯗꯨꯒ ꯃꯥꯒ ꯍꯧꯖꯤꯛ ꯅꯨꯡꯁꯤꯅꯖꯔꯤꯕꯤ ꯅꯨꯄꯤ ꯑꯍꯦꯟꯕꯤ ꯑꯁꯤꯅ ꯂꯥꯏꯔꯕꯤ, ꯄꯨꯛꯆꯦꯜ ꯂꯦꯞꯇꯕꯤ, ꯑꯍꯦꯟꯕ ꯄꯥꯝꯕꯤ ꯅꯨꯄꯤ ꯑꯃꯅꯤ꯫ ꯑꯗꯨꯅ ꯑꯍꯦꯟꯕꯤꯅ ꯈꯝꯕꯇꯣꯟꯕꯨ ꯈꯪꯍꯟꯗꯅ ꯑꯔꯣꯟꯕ ꯅꯨꯄꯥ ꯑꯃꯒꯁꯨ ꯈꯪꯅꯔꯝꯃꯤ꯫ ꯑꯔꯣꯟꯕ ꯅꯨꯄꯥ ꯑꯗꯨꯒꯤ ꯃꯤꯡꯅ ꯏꯅꯥꯎꯆꯥ ꯍꯥꯏꯅ ꯀꯧꯔꯝꯃꯤ꯫ ꯉꯁꯤꯁꯨ ꯏꯅꯥꯎꯆꯥꯒ ꯑꯍꯦꯟꯕꯤꯒ ꯇꯨꯃꯤꯟꯅ ꯈꯝꯕꯇꯣꯟꯕꯨ ꯈꯪꯍꯟꯗꯅ ꯎꯅꯔꯝꯃꯤ꯫ ꯑꯍꯦꯟꯕꯤ, ꯏꯕꯥꯅꯤꯕꯨ ꯀꯌꯥꯝ ꯀꯨꯏꯅ ꯁꯨꯃꯥꯏꯅ ꯇꯨꯃꯤꯟ ꯇꯨꯃꯤꯟꯅ ꯎꯅꯈꯤꯁꯦ ꯍꯥꯏꯕꯅꯣ? ꯏꯕꯥꯅꯤꯒꯤ ꯅꯨꯡꯁꯤꯕꯁꯤꯕꯨ ꯃꯤꯒꯤ ꯄꯣꯠ ꯆꯩ ꯍꯨꯔꯥꯜꯂꯒ ꯀꯤꯗꯅ ꯇꯨꯃꯤꯟꯅ ꯂꯣꯠꯂꯒ ꯎꯅꯕ ꯃꯥꯟꯗ꯭ꯔꯕ? ꯅꯪ ꯐꯣꯡꯅ ꯎꯅꯕ ꯌꯥꯝ ꯄꯥꯝꯕ꯭ꯔꯣ? ꯄꯥꯝꯂꯗꯤꯅꯦ, ꯌꯨꯝ ꯐꯖꯕ ꯁꯥꯎ, ꯒꯥꯔꯤ ꯃꯆꯥ ꯊꯧ, ꯑꯗꯨꯒ ꯑꯩꯒꯤ ꯁꯅꯥ ꯁꯥꯎ, ꯐꯤꯔꯣꯜ ꯐꯖꯕꯁꯨ ꯂꯩꯕꯤꯌꯨ꯫ ꯑꯗꯨ ꯑꯣꯏꯔꯗꯤ ꯏꯕꯥꯅꯤ ꯐꯣꯡꯅ ꯎꯅꯁꯤ꯫ ꯑꯩꯁꯨ ꯅꯪꯁꯦ ꯑꯩꯒꯤ ꯅꯨꯄꯥꯅꯤ ꯍꯥꯏꯗꯅ ꯃꯤ ꯇꯥꯅꯅꯕ ꯂꯥꯎꯕꯤꯒꯦ꯫ ꯑꯩꯅ ꯍꯥꯏꯔꯤꯁꯦ ꯑꯃꯠꯇ ꯉꯝꯗ꯭ꯔꯗꯤꯅꯦ, ꯑꯩꯅ ꯍꯥꯏꯕ ꯌꯥ ꯇꯥꯕ꯫ ꯑꯗꯨꯒꯅꯦ, ꯅꯨꯄꯤ ꯑꯇꯣꯞꯄ ꯑꯃ ꯌꯦꯡꯈ꯭ꯔꯒꯦ ꯀꯥꯏꯅ ꯈꯟꯕꯗꯤ ꯌꯥꯔꯣꯏꯀꯣ꯫ ꯑꯗꯨꯅ ꯀꯩꯒꯤ? ꯅꯁꯛ ꯐꯖꯕꯗꯣ ꯄꯥꯝꯃꯨꯕ, ꯑꯩꯇꯪꯒꯤ ꯑꯣꯏꯅꯤꯡꯕꯒꯤ꯫ ꯍꯣꯏꯗ, ꯑꯗꯣ ꯅꯣꯏ ꯑꯍꯜꯁꯤꯡꯅ ꯁꯤꯟꯗꯅ ꯅꯪꯒ ꯍꯧꯖꯤꯛ ꯈꯪꯅꯔꯤꯕ ꯊꯕꯛ ꯇꯧꯕ ꯅꯨꯄꯥꯗꯨꯅ ꯀꯃꯥꯏꯅ ꯇꯧꯕ? ꯀꯃꯥꯏꯅ ꯇꯧꯕꯕꯨ ꯀꯩꯅꯣ? ꯃꯥꯗꯤ ꯑꯩꯒꯤ ꯁꯦꯟꯐꯨꯅꯤ ꯀꯩꯅꯣ꯫ ꯅꯪꯅ ꯉꯝꯗꯕꯈꯩꯗꯣ ꯃꯥꯅ ꯂꯣꯏꯅ ꯉꯝꯃꯤ꯫ ꯃꯥꯅ ꯉꯝꯗꯕꯕꯨ ꯅꯪꯗꯧꯅ ꯁꯛ ꯐꯖꯔꯝꯗꯕ, ꯏꯊꯛ ꯏꯔꯥꯡ ꯌꯥꯎꯗꯕ ꯑꯗꯨ ꯈꯛꯇꯅꯤ꯫ ꯀꯔꯤꯒꯨꯝꯕ ꯃꯥꯅꯒ ꯁꯛ ꯐꯖꯔꯝꯂꯕ, ꯅꯪꯒꯤ ꯉꯍꯥꯟꯅ ꯀꯥꯎꯊꯣꯛꯈ꯭ꯔꯗꯕꯅꯦ ꯑꯩꯅ꯫ ꯑꯥꯏ, ꯅꯪ ꯑꯗꯨꯗꯤ ꯍꯥꯏꯅꯨꯍꯦ꯫ ꯑꯩꯕꯨ ꯀꯩꯝ ꯉꯝꯗꯕ ꯃꯤꯗꯧꯅ꯫ ꯑꯩꯁꯨ ꯅꯪ ꯅꯠꯇꯕ ꯅꯨꯄꯤ ꯃꯌꯥꯝ ꯑꯃ ꯑꯩꯒꯤ ꯅꯨꯡꯁꯤꯕ ꯉꯥꯏꯗꯨꯅ ꯂꯩꯔꯤꯕꯅꯤꯀꯣ꯫ ꯌꯥꯔꯦ, ꯂꯥꯏꯔꯕ ꯅꯐꯤ ꯅꯔꯣꯜ ꯑꯅꯤ ꯁꯨꯅ ꯁꯦꯠꯄ ꯉꯝꯗꯕ ꯅꯉꯣꯟꯗꯕꯣ꯫ ꯍꯧꯖꯤꯛ ꯅꯪꯅ ꯂꯤꯠꯂꯤꯕ ꯐꯨꯔꯤꯠꯁꯤꯁꯨ ꯑꯩꯅ ꯂꯩꯕꯤꯈꯤꯕꯗꯣ ꯑꯣꯏꯔꯝꯅꯤꯅꯦ꯫ ꯑꯁ, ꯀꯥꯏꯈ꯭ꯔꯦꯗ꯫ ꯍꯣꯏꯗ, ꯁꯤꯅꯤ ꯏꯀꯥꯏꯗꯅ ꯀꯌꯥꯝ ꯏꯀꯥꯏꯗꯣꯏꯅꯣ? ꯑꯗꯣ ꯅꯪ ꯀꯔꯤꯒꯨꯝꯕ ꯅꯨꯄꯥ ꯑꯃꯗꯨ ꯂꯨꯍꯣꯡꯈ꯭ꯔꯗꯤ ꯑꯩꯗꯤ ꯀꯃꯥꯏꯅ ꯇꯧꯕ? ꯑꯩꯅ ꯃꯥꯒ ꯂꯨꯍꯣꯡꯈ꯭ꯔꯁꯨꯅꯦ, ꯅꯪꯒ ꯑꯩꯒꯗꯤ ꯀꯥꯏꯅꯕ ꯌꯥꯗꯦ꯫ ꯉꯁꯤ ꯎꯅꯔꯤꯕ ꯁꯨꯃꯥꯏꯅ ꯑꯗꯨꯝ ꯎꯅꯗꯧꯕ꯫" "ꯑꯁ, ꯅꯪꯒꯤ ꯋꯥꯇꯥꯗꯨꯗꯤ!" "ꯅꯪ ꯀꯩꯝ ꯈꯟꯒꯅꯨꯕ, ꯑꯩꯁꯦ ꯅꯪꯒꯤ ꯑꯗꯨꯝ ꯑꯣꯏꯔꯗꯝꯅꯦ꯫ ꯅꯨꯄꯥ ꯑꯃꯗꯨꯗꯒꯤ ꯁꯅꯥ ꯈꯔ ꯌꯥꯝꯅ ꯁꯥꯍꯜꯂꯒ, ꯁꯦꯜ ꯈꯔ ꯌꯥꯝꯅ ꯂꯧꯊꯣꯛꯂꯒ ꯏꯕꯥꯅꯤ ꯀꯥꯏꯗꯅꯣ ꯂꯥꯞꯅ ꯆꯦꯟꯈ꯭ꯔ ꯂꯣꯏꯔꯦ꯫" "ꯍꯣꯏꯅꯦ, ꯑꯗꯨꯁꯨ ꯌꯥꯏꯅꯦ꯫ ꯅꯤꯄꯥ ꯑꯃꯗꯣ ꯃꯃꯤꯡ ꯀꯔꯤꯕ? ꯈꯝꯕꯇꯣꯟ, ꯈꯝꯕꯇꯣꯟ ꯍꯥꯏꯕ ꯅꯠꯇ꯭ꯔꯣ?" "ꯍꯣꯏ, ꯈꯝꯕꯇꯣꯟ ꯑꯄꯪꯕ ꯍꯥꯏꯇꯥꯔꯦꯅꯦ꯫" ꯏꯅꯥꯎꯆꯥꯒ ꯑꯍꯦꯟꯕꯤꯒꯅ ꯈꯝꯕꯇꯣꯟꯕꯨ ꯁꯤꯊꯗꯨꯅ ꯅꯣꯛꯃꯤꯟꯅꯩ꯫ ꯈꯝꯕꯇꯣꯟꯗꯤ ꯑꯍꯦꯟꯕꯤꯒꯤ ꯐꯠꯇꯕ ꯄꯨꯛꯆꯦꯜꯗꯣ ꯈꯪꯖꯗꯕꯅ ꯈꯝꯕꯇꯣꯟꯅ ꯑꯍꯦꯟꯕꯤꯕꯨ ꯌꯥꯝ ꯅꯨꯡꯁꯤꯖꯔꯝꯃꯤ꯫ ꯑꯁꯨꯝꯅ ꯃꯇꯝ ꯈꯔꯒꯤ ꯃꯇꯨꯡ ꯈꯝꯕꯇꯣꯟꯒꯤ ꯑꯍꯜꯁꯤꯡꯒ ꯑꯍꯦꯟꯕꯤꯒꯤ ꯑꯍꯜꯁꯤꯡꯒ ꯌꯥꯅꯗꯨꯅ ꯂꯨꯍꯣꯡꯕꯒꯤ ꯋꯥ ꯇꯥꯅꯔꯝꯃꯤ꯫ ꯑꯗꯨꯒ ꯑꯍꯦꯟꯕꯤꯒ ꯈꯝꯕꯇꯣꯟꯒꯁꯨ ꯎꯅꯔꯝꯃꯤ꯫ "ꯀꯩ ꯂꯩꯒꯦ ꯎꯅꯁꯦꯅ ꯍꯥꯏꯔꯤꯁꯤꯕꯣ? ꯍꯧꯖꯤꯛꯇꯤ ꯏꯕꯥꯅꯤ ꯂꯨꯍꯣꯡꯕꯒꯤ ꯃꯇꯝꯁꯨ ꯑꯍꯜꯁꯤꯡꯅ ꯌꯥꯅꯗꯨꯅ ꯂꯦꯞꯅꯈ꯭ꯔꯕꯅꯤꯅ ꯏꯕꯥꯅꯤꯁꯦ ꯎꯅꯗ꯭ꯔꯁꯨ ꯌꯥꯔꯕ꯭ꯔꯥꯅ ꯈꯜꯂꯤꯗ꯫ ꯂꯨꯍꯣꯡꯂꯕ ꯅꯨꯃꯤꯠꯇꯒꯤꯗꯤ ꯄꯨꯟꯁꯤ ꯆꯨꯞꯄ ꯅꯅꯥꯛꯇ ꯂꯦꯡꯗꯅ ꯂꯩꯔꯗꯕ ꯑꯣꯏꯕꯅꯤꯅ꯫" "ꯍꯣꯏ, ꯑꯍꯦꯟꯕꯤꯅ ꯍꯥꯏꯔꯤꯕꯗꯣ ꯌꯥꯝꯅꯕꯨꯗꯤ ꯆꯨꯝꯃꯤ꯫ ꯑꯗꯨꯗ ꯁꯨꯝ ꯎꯅꯅꯤꯡꯕ, ꯋꯥꯔꯤꯁꯨ ꯁꯥꯟꯅꯅꯤꯡꯕ꯫ ꯑꯍꯦꯟꯕꯤ, ꯂꯨꯍꯣꯡꯕꯒꯤ ꯃꯇꯝꯕꯨꯗꯤ ꯑꯍꯜ ꯂꯃꯟꯁꯤꯡꯅ ꯑꯐꯕ ꯅꯨꯃꯤꯠ ꯊꯤꯗꯨꯅ ꯂꯦꯞꯅꯈ꯭ꯔꯦ꯫ ꯑꯗꯨꯗ ꯂꯨꯍꯣꯡꯗ꯭ꯔꯤꯉꯩ ꯃꯇꯝ ꯂꯩꯔꯤꯉꯩꯁꯤꯗ ꯋꯥ ꯑꯃꯇꯪ ꯁꯨꯝ꯫" "ꯑꯗꯨꯛ ꯌꯥꯝꯅ ꯀꯣꯏꯊꯣꯛꯂꯒ ꯍꯥꯏꯔꯤꯕꯗꯨꯕꯨ ꯀꯔꯤꯒꯤꯅꯣ? ꯁꯣꯝꯅ ꯍꯥꯏꯗꯣꯏꯗꯣ ꯑꯩ ꯈꯪꯉꯤ꯫ ꯑꯩꯒꯤ ꯑꯇꯣꯞꯄ ꯅꯨꯡꯁꯤꯅꯖꯕ ꯅꯨꯄꯥ ꯂꯩꯕ꯭ꯔꯥ? ꯂꯩꯔꯗꯤ ꯃꯇꯝ ꯂꯩꯔꯤꯉꯩꯁꯤꯗ ꯂꯨꯍꯣꯡꯕꯁꯦ ꯂꯦꯞꯍꯟꯁꯤ ꯍꯥꯏꯗꯣꯏ ꯅꯠꯇ꯭ꯔꯣ?" "ꯅꯠꯇꯦꯗ, ꯁꯨꯝ꯫" "ꯁꯨꯝꯃꯕꯨ ꯀꯩꯅꯣ? ꯑꯩ ꯍꯥꯟꯅꯁꯨ ꯍꯥꯏꯈ꯭ꯔꯦꯗꯅ, ꯑꯩꯗꯤ ꯅꯪꯅ ꯑꯍꯥꯟꯕꯅꯦꯅ꯫ ꯌꯥꯝ ꯊꯥꯖꯗ꯭ꯔꯒꯅ ꯂꯨꯍꯣꯡꯕꯁꯦ ꯂꯦꯞꯍꯜꯂꯁꯦ ꯍꯥꯏꯕ꯭ꯔꯣ?" "ꯑꯁ, ꯑꯩ ꯂꯥꯟꯈ꯭ꯔꯦꯕ ꯑꯍꯦꯟꯕꯤ꯫ ꯑꯩꯅ ꯋꯥ ꯉꯥꯡꯕ ꯀꯌꯥ ꯍꯩꯇꯕꯒ ꯅꯪꯅ ꯁꯥꯎꯒꯟꯕꯒ꯫ ꯑꯗꯣ ꯅꯪꯕꯨ ꯀꯔꯤ ꯀꯔꯤ ꯑꯋꯥꯠ ꯑꯄꯥ ꯂꯩꯔꯤꯒꯦ? ꯂꯩꯔꯗꯤ ꯑꯩꯉꯣꯟꯗ ꯍꯥꯏꯔꯛꯎꯀꯣ꯫" "ꯂꯩꯇꯦꯗ꯫ ꯏꯃꯥꯒ ꯄꯥꯕꯒꯅ ꯉꯝꯅꯅꯕ ꯁꯣꯝꯒꯤ ꯃꯥꯏ ꯆꯣꯞꯇꯅꯕ ꯑꯗꯨꯝ ꯇꯧꯕꯤꯔꯛꯀꯅꯤꯗ꯫" "ꯑꯁ, ꯅꯪ ꯌꯥꯝ ꯁꯥꯎꯈ꯭ꯔꯕ ꯃꯥꯜꯂꯦ꯫ ꯑꯗꯣ ꯑꯍꯦꯟꯕꯤ, ꯁꯦꯜ ꯈꯔꯁꯦ ꯄꯥꯏꯈꯣ꯫ ꯑꯩꯒꯤ ꯊꯥꯒꯤ ꯇꯣꯂꯣꯞꯇꯨꯅꯤ꯫ ꯁꯤꯅ ꯅꯪꯒꯤ ꯑꯋꯥꯠ ꯑꯄꯥ ꯀꯔꯤ ꯀꯔꯤ ꯂꯩꯒꯦ ꯍꯥꯏꯗꯨ ꯌꯦꯡꯂꯒ ꯁꯤꯖꯤꯟꯅꯔꯣ꯫ ꯁꯦ, ꯄꯥꯏꯁꯤꯜꯂꯣ꯫ ꯍꯧꯖꯤꯛꯇꯤ ꯏꯕꯥꯅꯤ ꯂꯨꯍꯣꯡꯗꯨꯅ ꯏꯇꯩ ꯏꯅꯥꯎ ꯍꯥꯏꯗꯣ ꯑꯣꯏꯔꯗꯧꯕꯅꯤ꯫ ꯑꯗꯨꯅ ꯑꯩꯒꯤ ꯊꯥꯒꯤ ꯐꯪꯂꯛꯄ ꯁꯦꯟꯁꯤꯡꯁꯦ ꯅꯉꯣꯟꯗ ꯑꯩꯅ ꯂꯣꯏꯅ ꯁꯤꯟꯅꯔꯗꯕꯅꯤ꯫" "ꯑꯁꯦꯡꯕꯒꯤꯔꯣ? ꯑꯗꯣ ꯏꯃꯥ ꯄꯥꯕ ꯍꯣꯏꯅ ꯁꯥꯎꯔꯣꯏꯗ꯭ꯔꯣ? ꯃꯧꯗ ꯁꯦꯟ ꯂꯣꯏ ꯁꯤꯟꯅꯩ ꯀꯥꯏꯗꯅꯒ?" "ꯁꯥꯎꯔꯣꯏꯗ ꯀꯩꯁꯨ꯫ ꯏꯃꯥꯒ ꯄꯥꯕꯒꯗꯤ ꯃꯁꯥꯒꯤ ꯁꯦꯟ ꯊꯣꯛꯆꯕꯅꯤꯅ ꯀꯩꯁꯨ ꯁꯥꯎꯔꯣꯏ꯫ ꯑꯗꯣ ꯏꯕꯥꯅꯤ ꯁꯤꯡꯖꯨꯔꯥ ꯕꯣꯔꯥꯔꯥ ꯑꯃ ꯆꯥꯔꯨꯁꯤꯗꯅ꯫" "ꯌꯥꯔꯅꯤꯗ ꯆꯥꯗ꯭ꯔꯁꯨ꯫ ꯁꯤꯡꯖꯨ ꯕꯣꯔꯥꯗꯤ ꯇꯨ ꯑꯥꯒꯤ ꯏꯅꯦꯒꯤꯁꯦ ꯌꯥꯝꯗꯤ ꯍꯥꯎꯕꯅꯤ꯫ ꯂꯥꯛꯑꯣ ꯑꯗꯨꯗꯤ꯫" ꯑꯍꯦꯟꯕꯤꯒ ꯈꯝꯕꯇꯣꯟꯒꯁꯨ ꯁꯤꯡꯖꯨ ꯕꯣꯔꯥ ꯆꯥꯗꯨꯅ ꯉꯥꯏꯍꯥꯛ ꯐꯝꯃꯤꯟꯅꯩ꯫ ꯁꯣꯝꯗꯅ ꯏꯅꯥꯎꯆꯥꯗꯣ ꯑꯍꯦꯟꯕꯤ ꯂꯨꯍꯣꯡꯗꯧꯔꯦ ꯍꯥꯏꯕ ꯄꯥꯎ ꯇꯥꯕꯗ ꯃꯊ꯭ꯋꯥꯏ ꯌꯥꯝꯅ ꯋꯥꯖꯔꯝꯃꯤ꯫ ꯑꯗꯨꯕꯨ ꯑꯍꯦꯟꯕꯤꯒ ꯏꯅꯥꯎꯆꯥꯒ ꯎꯅꯕꯗꯤ ꯂꯦꯞꯂꯝꯗꯦ꯫ "ꯀꯔꯤꯅꯣ ꯑꯩꯅ ꯇꯧꯗꯣꯏꯁꯤꯕꯣ? ꯑꯩ ꯀꯣꯛꯀ ꯁꯨꯝ ꯃꯝꯁꯤꯜꯂꯛꯑꯦꯗ꯫ ꯑꯁ, ꯅꯪ ꯑꯁꯦꯡꯀꯤ ꯂꯨꯍꯣꯡꯗꯧꯔꯦꯀꯣ, ꯑꯍꯦꯟꯕꯤ꯫ ꯑꯗꯨꯒ ꯏꯕꯥꯅꯤꯅ ꯁꯨꯝ ꯎꯅꯔꯤꯁꯤꯅ ꯀꯔꯤꯒꯤ?" "ꯑꯩꯅ ꯀꯔꯤ ꯍꯥꯏꯈꯤꯒꯦ? ꯅꯪ ꯀꯥꯎꯔꯕ꯭ꯔꯣ?" "ꯀꯥꯎꯗꯦꯗ꯫ ꯑꯗꯨ ꯑꯣꯏꯔꯁꯨ ꯏꯕꯥꯅꯤꯒꯤꯁꯦ ꯇꯧꯍꯩꯔꯤꯕ꯭ꯔꯕ? ꯀꯩꯁꯨ ꯃꯔꯥꯜ ꯂꯩꯖꯗꯕ ꯏꯆꯝ ꯆꯝꯖꯕ ꯅꯨꯄꯥꯗꯨꯗ ꯇꯧꯕꯤꯔꯤꯁꯤꯕꯣ?" "ꯏꯆꯝ ꯆꯝꯖꯕ ꯅꯠꯇꯦ, ꯏꯄꯪ ꯄꯪꯖꯕ ꯍꯥꯏꯌꯨ꯫ ꯑꯗꯣ ꯅꯪ ꯑꯩ ꯅꯨꯡꯁꯤꯗ꯭ꯔꯕꯣ? ꯑꯩ ꯂꯨꯍꯣꯡꯗꯧꯔꯦꯅ?" "ꯅꯨꯡꯁꯤꯌꯦ, ꯑꯍꯦꯟꯕꯤ꯫ ꯑꯁ, ꯅꯪ ꯂꯨꯍꯣꯡꯕꯁꯦ ꯇꯣꯛꯑꯣꯕ, ꯏꯕꯥꯅꯤ ꯍꯧꯖꯤꯛ ꯆꯦꯟꯈ꯭ꯔꯁꯤ꯫" "ꯏꯁ, ꯅꯪꯅ ꯆꯦꯜꯂꯁꯦ ꯀꯥꯏꯅ ꯍꯥꯏꯔꯤꯗꯨꯕꯨ, ꯅꯪꯒꯤ ꯁꯦꯟ ꯀꯌꯥꯝ ꯂꯩꯔꯒꯦ? ꯑꯩꯒꯤ ꯑꯄꯥꯝꯕ ꯄꯨꯝꯕ ꯅꯪ ꯄꯤꯕ ꯉꯝꯂꯗ꯭ꯔꯕ?" "ꯑꯁ, ꯁꯦꯟꯅ ꯁꯦꯟ ꯊꯣꯛꯄ ꯃꯥꯏ ꯂꯥꯛꯆꯔꯁꯅꯤ꯫ ꯅꯪ ꯑꯇꯣꯞꯄ ꯅꯨꯄꯥꯒ ꯂꯨꯍꯣꯡꯕꯗꯣ ꯌꯥꯔꯣꯏꯕ꯫" "ꯅꯪꯅ ꯌꯥꯔꯣꯏ ꯍꯥꯏꯔꯒ ꯂꯨꯍꯣꯡꯕꯁꯦ ꯇꯣꯛꯂꯗ꯭ꯔꯣ? ꯑꯗꯨꯒ ꯑꯩꯅ ꯅꯨꯄꯥ ꯑꯃꯗ ꯂꯨꯍꯣꯡꯂꯦꯅ ꯑꯩꯅ ꯅꯪꯁꯦ ꯍꯦꯛꯇ ꯊꯥꯗꯣꯛꯂꯝꯒꯗꯕ ꯃꯥꯟꯕ꯭ꯔꯣ? ꯃꯥꯅ ꯑꯩꯒꯤ ꯅꯨꯄꯥ, ꯅꯪꯅ ꯑꯩꯒꯤ ꯅꯨꯡꯁꯤꯕ, ꯈꯪꯂꯦꯗꯅ? ꯀꯔꯤꯒꯨꯝꯕ ꯅꯪꯅ ꯅꯨꯄꯤ ꯑꯃꯒ ꯍꯦꯛ ꯂꯨꯍꯣꯡꯂꯦ ꯀꯥꯏꯅ ꯍꯥꯏꯔꯕ, ꯅꯪ ꯑꯩꯅ ꯀꯩꯗꯧꯒꯦ ꯌꯦꯡꯉꯨ꯫ ꯍꯥ?" ꯑꯍꯦꯟꯕꯤꯅ ꯏꯅꯥꯎꯆꯥꯕꯨ ꯊꯦꯝꯅꯧꯗꯨꯅ ꯀꯦꯁꯤꯟꯅꯔꯒ ꯋꯥꯔꯤ ꯁꯥꯕꯗꯨ ꯏꯅꯥꯎꯆꯥ ꯏꯄꯪ ꯄꯪꯊꯗꯨꯅ ꯍꯣꯏ ꯍꯣꯏ ꯍꯥꯏꯅ ꯇꯥꯔꯝꯃꯤ꯫ ꯆꯌꯣꯜ ꯈꯔꯒꯤ ꯃꯇꯨꯡꯗꯗꯤ ꯈꯝꯕꯇꯣꯟꯒ ꯑꯍꯦꯟꯕꯤꯒꯁꯨ ꯂꯨꯍꯣꯡꯂꯝꯃꯤ꯫ ꯂꯨꯍꯣꯡꯂꯕ ꯃꯇꯨꯡ ꯑꯍꯦꯟꯕꯤꯕꯨ ꯃꯅꯦꯝ ꯃꯀꯨ ꯑꯃꯗꯤ ꯈꯝꯕꯇꯣꯟꯅ ꯌꯥꯝ ꯂꯨꯅ ꯅꯨꯡꯁꯤꯅꯁꯨ ꯇꯧꯕꯤꯔꯝꯃꯤ꯫ ꯑꯗꯨꯕꯨ ꯐꯅ ꯂꯨꯅ ꯅꯨꯡꯁꯤꯅ ꯇꯧꯕꯤꯔꯕꯁꯨ ꯑꯍꯦꯟꯕꯤꯗꯤ ꯍꯥꯟꯅꯒꯨꯝꯅ ꯑꯍꯣꯡꯕ ꯑꯃꯠꯇ ꯂꯩꯔꯝꯗꯦ꯫ ꯃꯅꯦꯝ ꯃꯀꯨꯒꯤ ꯃꯃꯥꯡꯗ ꯊꯕꯛ ꯐꯖꯟꯅꯕ ꯃꯧ ꯑꯐꯕꯤ ꯁꯥꯕ, ꯑꯗꯨꯒ ꯁꯦꯟ ꯂꯧꯊꯣꯛꯇꯨꯅ ꯏꯅꯥꯎꯆꯥꯗ ꯄꯤꯕ ꯎꯅꯕꯁꯦ ꯑꯗꯨꯝ ꯇꯧꯔꯝꯃꯤ꯫ ꯅꯨꯡꯉꯥꯏꯕ ꯅꯨꯡꯉꯥꯏꯕ ꯍꯥꯏꯔꯤꯁꯦ ꯑꯩꯒꯤ ꯄꯨꯟꯁꯤꯁꯦ ꯑꯣꯏ ꯂꯩꯔꯝꯃꯤ꯫ ꯆꯥꯛꯁꯪꯗꯨꯗ ꯅꯊꯟꯇ ꯀꯅꯥꯏ ꯋꯥꯈꯜꯅꯣ ꯅꯪꯅ ꯅꯣꯛꯂꯤꯗꯨꯕꯣ? ꯍꯥꯏꯃ, ꯈꯪꯉꯤꯍꯦ꯫ ꯍꯣꯏ ꯃꯥꯏꯀ ꯍꯥꯏꯗꯅ ꯍꯦꯛꯇ ꯆꯪꯂꯛꯑꯦ ꯍꯥꯏ ꯋꯥꯅꯦ꯫ ꯀꯥꯗ ꯂꯩꯔꯝꯗꯕꯗꯨꯗ ꯆꯥꯛꯁꯪꯗ ꯂꯩꯖꯥꯠꯂꯅ ꯆꯪꯂꯛꯄꯅꯦ꯫ ꯑꯗꯣ ꯅꯪꯕꯨ ꯅꯊꯟꯇ ꯅꯣꯛꯂꯤꯗꯨꯕꯨ ꯀꯔꯤ ꯈꯜꯂꯝꯃꯤꯅꯣꯕ?" "ꯀꯔꯤ ꯋꯥꯈꯜꯕꯨ ꯈꯟꯗꯣꯏꯅꯣ? ꯑꯩꯅ ꯍꯔꯥꯎꯅ ꯅꯣꯛꯂꯤꯁꯤꯗꯤ ꯑꯩꯕꯨ ꯌꯨꯝꯁꯤꯗ ꯏꯅꯦꯝ ꯏꯀꯨꯅ ꯌꯥꯝ ꯂꯨꯅ ꯇꯧꯕꯤꯕ, ꯑꯗꯨꯒ ꯁꯣꯝꯅꯁꯨ ꯑꯩꯕꯨ ꯌꯥꯝ ꯅꯨꯡꯁꯤꯕꯤꯕꯁꯤꯗ ꯑꯩꯁꯦ ꯂꯥꯏꯕꯛ ꯐꯩꯗ ꯀꯣꯟꯅ ꯍꯔꯥꯎꯅ ꯅꯣꯛꯂꯝꯂꯤꯕꯅꯤ꯫ ꯑꯗꯨꯗ ꯅꯪꯅ ꯈꯪꯆꯪ ꯆꯪꯂꯛꯄꯒꯤ ꯋꯥꯅꯤ꯫" "ꯑꯗꯨꯗ ꯅꯪ ꯈꯪꯂꯤꯔꯕ?" "ꯈꯪꯗꯗꯤ ꯀꯩꯅꯣ꯫ ꯑꯗꯣ ꯉꯁꯤꯗꯤ ꯊꯕꯛ ꯆꯠꯂꯔꯣꯏꯗ꯭ꯔꯣ?" "ꯆꯠꯇꯧꯔꯤꯕꯅꯤ, ꯊꯕꯛ ꯂꯦꯞꯄ ꯌꯥꯗꯦ꯫ ꯑꯗꯣ ꯅꯪꯕꯨ ꯀꯔꯤ ꯏꯟꯖꯥꯡ ꯊꯣꯡꯂꯤꯅꯣ?" "ꯏꯔꯣꯜꯂꯒ ꯉꯥ ꯇꯥꯎꯒꯦ ꯇꯧꯕꯅꯦ꯫ ꯑꯗꯣ ꯉꯁꯤꯗꯤ ꯊꯕꯛꯇꯣ ꯆꯠꯂꯨꯔꯅꯨꯗꯅ꯫ ꯑꯗꯨ ꯑꯣꯏꯔꯗꯤ ꯑꯩꯁꯨ ꯅꯪꯒꯤ ꯅꯅꯥꯛꯇ ꯑꯗꯨꯝ ꯂꯩꯔꯅꯤ꯫ ꯅꯪ ꯂꯩꯇꯕꯁꯦ ꯑꯩ ꯊꯋꯥꯏꯁꯨ ꯌꯥꯝ ꯋꯥꯏꯑꯦꯕ꯫" "ꯑꯩꯁꯨ ꯆꯠꯅꯤꯡꯗꯦꯅꯦ ꯍꯧꯖꯤꯛꯇꯤ꯫ ꯊꯕꯛꯁꯦ ꯇꯣꯛꯊꯣꯛꯂꯒ ꯅꯪꯒꯤ ꯅꯅꯥꯛꯇ ꯑꯗꯨꯝ ꯂꯩꯔꯁꯤꯔꯅ ꯈꯜꯂꯛꯂꯤꯕꯅꯤ꯫" "ꯑꯦ, ꯊꯕꯛꯇꯤ ꯇꯣꯛꯀꯅꯨꯍꯦ꯫ ꯃꯤ ꯊꯕꯛ ꯐꯪꯅꯗ꯭ꯔꯀꯥꯟꯁꯤꯗ ꯁꯨꯝ ꯅꯨꯡꯁꯤꯕꯩ ꯍꯥꯏꯕꯅꯤ꯫ ꯑꯗꯣ ꯃꯔꯛ ꯃꯔꯛ ꯁꯨꯇꯤ ꯂꯧꯊꯣꯛꯄꯁꯨ ꯌꯥꯏ꯫ ꯑꯗꯨꯒ ꯅꯣꯡꯃꯥꯏꯖꯤꯡꯁꯨ ꯁꯨꯇꯤ ꯂꯩꯁꯤꯗꯤ꯫" "ꯅꯪꯅ ꯍꯥꯏꯔꯤꯗꯨꯁꯨ ꯆꯨꯝꯃꯤ꯫ ꯑꯗꯣ ꯑꯍꯦꯟꯕ, ꯉꯁꯤꯗꯤ ꯑꯩꯒꯤ ꯇꯣꯂꯣꯞ ꯐꯪꯕ ꯅꯨꯃꯤꯠꯅꯤ꯫ ꯅꯪꯒꯤ ꯀꯔꯤ ꯂꯩꯕꯤꯔꯛꯎꯒꯦ?" "ꯍꯥ? ꯑꯁꯦꯡꯕꯩꯔꯣ? ꯉꯁꯤ ꯇꯣꯂꯣꯞ ꯐꯪꯒꯅꯤꯕ? ꯑꯁ, ꯑꯣꯟꯊꯣꯛꯅꯁꯨ ꯅꯨꯡꯉꯥꯏꯔꯦꯗ꯫ ꯏꯃꯥ, ꯀꯩꯅꯣ ꯑꯩꯅ ꯑꯁꯨꯛ ꯌꯥꯝ ꯍꯔꯥꯎꯔꯤꯁꯤꯅ? ꯃꯥꯅ ꯀꯩꯅꯣꯝ ꯈꯟꯈꯤꯕ ꯇꯥꯔꯦ ꯑꯩꯕꯨ꯫" "ꯀꯩꯝꯇ ꯂꯩꯕꯤꯔꯛꯀꯅꯨꯗ, ꯏꯃꯥ ꯄꯥꯕꯒꯤ ꯑꯣꯏꯅ ꯂꯩꯕꯤꯔꯛꯑꯣ꯫" "ꯅꯪꯅ ꯍꯧꯖꯤꯛ ꯑꯗꯨ ꯌꯥꯝꯅ ꯍꯔꯥꯎꯔꯝꯂꯒ ꯀꯩꯒꯤꯅꯣ ꯀꯩꯝꯇ ꯂꯩꯕꯤꯔꯛꯀꯅꯨ ꯀꯥꯏꯅ ꯍꯥꯏꯔꯛꯏꯗꯨꯅ? ꯏꯃꯥ ꯄꯥꯕꯒꯤꯗꯤ ꯉꯥ ꯑꯆꯧꯕ ꯑꯃ ꯂꯩꯔꯛꯂꯒ ꯌꯥꯔꯦ꯫ ꯑꯗꯨꯅ ꯅꯪꯒꯤ ꯑꯄꯥꯝꯕꯗꯣ ꯍꯥꯏꯌꯨꯗꯅ꯫" "ꯂꯩꯕꯤꯔꯛꯀꯅꯨ ꯌꯥꯅꯤ ꯃꯤ꯫ ꯑꯗꯣ ꯑꯩ ꯌꯨꯝꯒꯤ ꯏꯃꯥꯗꯣ ꯃꯁꯥ ꯉꯝꯗꯦꯅ ꯄꯥꯎ ꯍꯥꯏꯔꯝꯃꯤ꯫ ꯑꯩ ꯌꯨꯝꯗ ꯑꯃꯨꯛꯇ ꯆꯠꯂꯨꯒꯦ, ꯌꯥꯒꯗ꯭ꯔꯣ?" "ꯏꯃꯥꯕꯣ? ꯑꯗꯨ ꯑꯣꯏꯔꯒꯅ ꯑꯩꯒ ꯄꯨꯟꯅ ꯆꯠꯂꯒ ꯂꯣꯏꯔꯦꯗꯅ꯫ ꯑꯩ ꯍꯌꯦꯡꯗꯣ ꯁꯨꯇꯤ ꯂꯧꯊꯣꯔꯛꯑꯒꯦ꯫" "ꯌꯥꯅꯤꯌꯦ, ꯏꯊꯟꯗ ꯑꯗꯨꯝ ꯆꯠꯂꯨꯒꯦ꯫ ꯏꯃꯥꯗꯣ ꯌꯥꯝ ꯀꯟꯅ ꯉꯝꯗꯕꯕꯨꯗꯤ ꯅꯠꯇꯦꯕ꯫ ꯁꯣꯝꯒꯤ ꯊꯕꯛꯇꯣ ꯑꯗꯨꯝ ꯆꯠꯂꯣꯕ ꯀꯣ꯫" "ꯍꯣꯏ, ꯍꯣꯏ, ꯌꯥꯝ ꯀꯟꯅ ꯉꯝꯗꯕ ꯑꯣꯏꯔꯗꯤ ꯍꯦꯛꯇ ꯍꯥꯏꯔꯛꯎꯀꯣ ꯑꯩꯉꯣꯟꯗ꯫ ꯑꯩ ꯊꯕꯛ ꯃꯐꯝꯗꯒꯤ ꯑꯣꯏꯔꯁꯨ ꯂꯥꯛꯀꯦꯕ꯫ ꯑꯗꯨꯗꯤ ꯅꯪ ꯆꯥꯛꯇꯣ ꯂꯣꯏꯁꯤꯜꯂꯣ꯫ ꯑꯩꯁꯨ ꯆꯥꯛ ꯆꯥꯔꯒ ꯊꯕꯛ ꯆꯠꯅꯅꯕ ꯏꯔꯨ ꯃꯥꯏꯊꯖꯅꯕ ꯇꯧꯔꯨꯔꯒꯦꯀꯣ꯫" ꯃꯥ ꯂꯥꯛꯀꯦ ꯀꯥꯏꯗꯅꯒ꯫ ꯑꯩꯒꯤ ꯏꯃꯥꯗꯤ ꯅꯥꯁꯨ ꯅꯥꯗꯅ ꯑꯩꯅ ꯏꯅꯥꯎꯆꯥ ꯎꯅꯕ ꯆꯠꯇꯣꯏꯁꯤꯕ꯫ ꯑꯐꯪꯕꯁꯤꯗꯤ꯫ ꯑꯗꯨꯕꯨ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯗꯨꯅꯤ꯫ ꯅꯣꯡꯃꯗꯤ ꯑꯍꯦꯟꯕꯤꯅ ꯃꯄꯥ ꯅꯥꯏ ꯍꯥꯏꯗꯨꯅ ꯈꯝꯕꯇꯣꯟꯗꯒꯤꯁꯨ ꯃꯅꯦꯝ ꯅꯀꯨꯗꯒꯤꯁꯨ ꯁꯦꯜ ꯂꯧꯗꯨꯅ ꯏꯅꯥꯎꯆꯥꯒ ꯎꯅꯕ ꯆꯠꯂꯝꯃꯤ꯫ ꯈꯝꯕꯇꯣꯟꯁꯨ ꯊꯕꯛ ꯃꯐꯝꯗꯒꯤ ꯃꯤꯅ ꯄꯥꯎ ꯈꯔ ꯇꯝꯂꯛꯄꯗꯒꯤ ꯁꯨꯇꯤ ꯂꯧꯊꯣꯛꯇꯨꯅ ꯌꯨꯝꯗ ꯌꯥꯝ ꯁꯥꯎꯅ ꯍꯜꯂꯛꯂꯝꯃꯤ꯫ "ꯉꯁꯤ ꯑꯩꯉꯣꯟꯗ ꯍꯥꯏꯔꯛꯂꯤꯕ ꯄꯥꯎꯁꯤꯕꯨ ꯑꯆꯨꯝꯕ ꯑꯣꯏꯔꯗ꯭ꯔꯅꯦ? ꯀꯔꯤꯒꯨꯝꯕ ꯑꯣꯏꯔꯝꯂꯕꯗꯤ ꯑꯩ ꯌꯨꯝꯗ ꯍꯟꯈꯤꯔꯣꯏ꯫ ꯑꯍꯦꯟꯕꯤꯒꯤ ꯃꯅꯥꯛꯇ ꯍꯥꯟꯅ ꯆꯠꯂꯒꯦ꯫" ꯈꯝꯕꯇꯣꯟꯅ ꯑꯍꯦꯟꯕꯤꯒꯤ ꯃꯄꯥꯝꯗ ꯌꯧꯕ ꯃꯇꯝꯗꯗꯤ ꯑꯍꯦꯟꯕꯤ ꯂꯩꯔꯝꯗ꯭ꯔꯦ꯫ ꯑꯗꯨꯕꯨ ꯈꯝꯕꯇꯣꯟꯅ ꯁꯨꯝ ꯂꯥꯛꯄ ꯁꯥꯗꯨꯅ ꯑꯍꯦꯟꯕꯤꯒꯤ ꯃꯔꯝꯗ ꯀꯔꯤꯃꯠꯇ ꯄꯟꯗꯅ ꯑꯍꯦꯟꯕꯤꯒꯤ ꯃꯃꯥꯒ ꯃꯄꯥꯒꯗ ꯋꯥꯔꯤ ꯉꯥꯏꯍꯥꯛ ꯁꯥꯟꯅꯔꯝꯃꯤ꯫ ꯑꯍꯦꯟꯕꯤꯒꯤ ꯃꯃꯥꯅ, "ꯂꯥꯛꯀꯅꯤꯅ ꯂꯥꯛꯑꯗꯤ ꯑꯍꯦꯟꯕꯤꯁꯨ ꯄꯨꯕꯤꯔꯛꯎ ꯌꯥꯗ꯭ꯔꯣ? ꯅꯠꯇꯦ, ꯑꯗꯨ ꯅꯪꯕꯨ ꯊꯕꯛ ꯃꯐꯝꯗ ꯑꯃꯨꯛ ꯍꯟꯈꯤꯗꯧꯔꯤꯕ꯭ꯔꯥ? ꯅꯠꯇ꯭ꯔꯒꯅ ꯌꯨꯝꯗ ꯍꯜꯂꯗꯕ꯭ꯔꯣ?" "ꯏꯃꯥ, ꯑꯩ ꯊꯕꯛ ꯃꯐꯝꯗ ꯑꯃꯨꯛ ꯆꯠꯈꯤꯅꯤ꯫ ꯊꯕꯛ ꯑꯃꯒꯤ ꯂꯥꯛꯄꯁꯤꯗ ꯏꯃꯥꯒꯤ ꯂꯝꯕꯤꯁꯨ ꯊꯣꯛꯑꯦ꯫ ꯏꯃꯥ ꯄꯥꯕ ꯍꯣꯏ ꯎꯗꯕ ꯀꯨꯏꯔꯦꯗꯅ ꯆꯪꯂꯝꯒꯦꯅ ꯆꯪꯂꯛꯄꯅꯤ꯫ ꯑꯗꯣ ꯏꯃꯥꯒ ꯄꯥꯕꯒꯗꯤ ꯑꯅꯥ ꯑꯌꯦꯛ ꯀꯔꯤꯝꯇ ꯌꯥꯎꯗꯕ ꯅꯠꯇ꯭ꯔꯣ?" "ꯅꯥꯕꯒ ꯁꯪꯗꯦꯗ, ꯌꯨꯝ ꯏꯪꯈꯣꯜꯒꯤ ꯊꯕꯛ ꯃꯌꯥꯝꯁꯤꯗ ꯍꯦꯛ ꯅꯥꯔꯨꯕꯗꯅꯦ ꯆꯔꯥ ꯍꯦꯟꯗꯧꯔꯤꯝ꯫" ꯃꯄꯥꯅ ꯑꯃꯨꯛ, "ꯑꯁꯤꯕꯨ ꯋꯥꯅꯦꯅ ꯍꯥꯏꯔꯤꯁꯤꯕꯨ, ꯃꯁꯤꯗꯤꯕ꯫ ꯅꯥꯗꯦ, ꯅꯥꯗꯦ꯫ ꯅꯣꯏꯁꯨ ꯅꯥꯗꯅꯕ ꯀꯟꯅ ꯍꯣꯠꯅꯧꯀꯣ꯫ ꯅꯃꯥꯒ ꯑꯩꯒꯁꯨ ꯊꯕꯛ ꯈꯔ ꯀꯣꯝꯕꯒ ꯏꯪꯈꯣꯜ ꯏꯟꯖꯥꯡ ꯅꯥꯄꯤ ꯈꯔ ꯄꯨꯔꯒ ꯂꯥꯛꯀꯦ꯫" "ꯃꯊꯪ ꯂꯥꯛꯄꯗꯗꯤ ꯑꯍꯦꯟꯕꯤꯁꯨ ꯄꯨꯕꯤꯔꯛꯎꯀꯣ, ꯏꯕꯨꯡꯉꯣ꯫" "ꯍꯣꯏ, ꯏꯃꯥ, ꯑꯩ ꯁꯣꯏꯗꯅ ꯄꯨꯖꯔꯛꯀꯦ꯫ ꯑꯗꯨꯗꯤ ꯏꯃꯥ, ꯄꯥꯕ, ꯑꯩ ꯃꯇꯝꯁꯦ ꯌꯥꯔꯛꯇ꯭ꯔꯦ꯫ ꯑꯩ ꯑꯃꯨꯛ ꯍꯟꯅꯅꯕ ꯇꯧꯔꯒꯦ꯫" ꯈꯝꯕꯇꯣꯟꯅ ꯑꯍꯦꯟꯕꯤꯒꯤ ꯃꯄꯥꯝꯗꯒꯤ ꯊꯣꯔꯛꯇꯨꯅ ꯍꯜꯂꯛꯄꯗꯗꯤ ꯏꯅꯥꯎꯆꯥꯒ ꯑꯍꯦꯟꯕꯤꯒ ꯕꯣꯔꯥ ꯍꯣꯇꯦꯜ ꯑꯃꯗ ꯎꯅꯕꯗꯨ ꯎꯔꯝꯃꯤ꯫ ꯃꯗꯨ ꯎꯕꯗ ꯈꯝꯕꯇꯣꯟꯒꯤ ꯒꯥꯔꯤ ꯃꯆꯥꯗꯨ ꯈꯥꯝꯗꯨꯅ ꯈꯔ ꯂꯥꯞꯅ ꯃꯆꯤ ꯃꯔꯨꯝ ꯑꯃꯗꯒꯤ ꯃꯣꯏ ꯑꯅꯤꯕꯨ ꯂꯨꯝꯗꯨꯅ ꯌꯦꯡꯂꯝꯃꯤ꯫ ꯍꯣꯇꯦꯜ ꯐꯝꯕꯤ ꯍꯅꯨꯕꯤꯗꯨꯅ, "ꯃꯁꯤꯒꯤ ꯑꯅꯤꯁꯤ ꯑꯣꯟꯊꯣꯛꯅꯁꯨ ꯌꯦꯡꯅꯤꯡꯈꯤꯗ꯭ꯔꯦꯗ꯫ ꯏꯀꯥꯏꯕꯅ ꯈꯪꯗ꯭ꯔꯤꯕ, ꯉꯥꯏꯍꯥꯛ ꯂꯩꯇ ꯃꯈꯨꯠ ꯑꯁꯦ ꯁꯦꯠ ꯁꯥ ꯁꯦꯠ ꯁꯥ ꯊꯥꯅꯈꯤꯕꯁꯤꯅ꯫ ꯕꯣꯔꯥꯗꯤ ꯈꯤꯇꯪ ꯂꯩ, ꯐꯝꯂꯒ ꯀꯦꯅꯔꯤꯗꯤ ꯅꯨꯃꯤꯠ ꯇꯥꯗꯧꯔꯦ꯫ ꯃꯣꯏ ꯑꯅꯤꯁꯤ ꯎꯕꯗ ꯕꯣꯔꯥ ꯆꯥꯕ ꯂꯥꯛꯄ ꯃꯤꯁꯤꯡꯁꯦ ꯍꯩꯅꯗꯗꯅ ꯂꯣꯏꯅ ꯆꯠꯅꯈ꯭ꯔꯦ꯫ ꯃꯁꯤ ꯏ ꯁꯨꯝ ꯀꯥꯔꯛꯇꯅꯅꯦ, ꯕꯣꯔꯥ ꯍꯧꯕꯒꯤ ꯊꯥꯎ ꯑꯁꯥꯕꯁꯦ ꯃꯣꯏ ꯑꯅꯤꯒꯤ ꯃꯃꯥꯏꯁꯤꯗ ꯍꯩꯖꯤꯜꯂꯒ ꯕꯣꯔꯥ ꯀꯣꯠꯊꯅꯕ ꯖꯔꯞꯁꯤꯅ ꯃꯃꯥꯏꯁꯤꯗ ꯀꯟꯒꯅꯤꯀꯣ ꯉꯁꯤ꯫ ꯅꯨꯄꯤꯅꯦꯅ ꯃꯧꯁꯨ ꯃꯥꯜꯂꯤ, ꯂꯩꯁꯥꯕꯤꯁꯨ ꯃꯥꯜꯂꯤ꯫ "ꯏꯕꯦꯝꯃ, ꯏꯕꯨꯡꯉꯣ, ꯅꯣꯏꯕꯨ ꯕꯣꯔꯥ ꯍꯥꯞꯄꯛꯈꯣꯔꯥ?" "ꯌꯥꯅꯤꯌꯦ ꯏꯅꯦ, ꯉꯁꯥꯏꯒꯤ ꯆꯥꯕ ꯂꯣꯏꯗ꯭ꯔꯤꯌꯦ꯫" "ꯉꯁꯥꯏꯒꯤꯗꯨ ꯂꯩꯔꯤ ꯀꯥꯏꯗꯅꯒ ꯑꯣꯟꯊꯣꯛꯅꯁꯨ ꯅꯨꯡꯁꯤꯈꯤꯔꯣꯏꯗꯧꯔꯤꯗ꯫ ꯆꯠꯄ꯭ꯔꯥ ꯆꯠꯇꯦ, ꯕꯣꯔꯥ ꯂꯩꯕ꯭ꯔꯥꯁꯨ ꯂꯩꯗꯦ꯫ ꯉꯁꯤꯅꯦ꯫" ꯑꯍꯦꯟꯕꯤꯅ, "ꯅꯪꯗꯤ ꯑꯩꯅ ꯌꯨꯝ ꯄꯥꯟꯈꯤꯕꯗꯒꯤ ꯍꯧꯖꯤꯛꯅ ꯍꯦꯟꯅ ꯃꯁꯥ ꯅꯥꯟꯈ꯭ꯔꯦꯅꯦꯀꯣ꯫ ꯑꯗꯨꯁꯨ ꯑꯩꯅ ꯄꯤꯕ ꯁꯦꯟ ꯃꯌꯥꯝꯗꯨꯅ꯫ ꯆꯨꯝꯗ꯭ꯔꯣꯕ ꯑꯩꯅ ꯍꯥꯏꯔꯤꯁꯦ? ꯑꯩꯅ ꯁꯦꯟꯒ ꯄꯤꯗ꯭ꯔꯗꯤ ꯅꯪ ꯑꯗꯨꯃꯥꯏꯅꯗꯤ ꯀꯩꯁꯨ ꯅꯥꯜꯂꯣꯏꯕ, ꯅꯠꯇ꯭ꯔꯣ?" "ꯄꯥꯈꯪ ꯃꯁꯛ ꯐꯖꯕ ꯑꯃꯅ ꯃꯌꯨꯝ ꯄꯥꯜꯂꯕꯤ ꯃꯧ ꯑꯃ ꯁꯨꯝ ꯅꯨꯡꯁꯤꯔꯒ ꯀꯣꯏꯕꯤꯕꯒꯁꯦ ꯑꯔꯥꯏꯕꯗꯤ ꯅꯠꯇꯦꯅꯦ꯫ ꯑꯗꯨꯅ ꯅꯪ ꯈꯔ ꯁꯦꯟ ꯇꯤꯡ ꯇꯥꯕꯅꯤ꯫" "ꯏꯁ, ꯄꯥꯎꯈꯨꯝ ꯄꯤꯕꯒ ꯌꯥꯝ ꯍꯩꯔꯝꯃꯦ ꯅꯪꯗꯤ꯫ ꯑꯗꯣ ꯁꯛꯇꯤ ꯑꯩꯁꯨ ꯊꯤꯗꯕꯅꯤꯀꯣ꯫ ꯑꯗꯨꯅꯕꯨ ꯊꯕꯛ ꯇꯧꯕ, ꯁꯦꯜ ꯄꯥꯏꯕ ꯃꯥꯅ ꯉꯥꯎꯗꯅ ꯂꯩꯔꯤꯕꯅꯤ꯫" ꯑꯍꯜꯗꯨꯅ, "ꯃꯤꯠꯁꯦ ꯅꯥꯔꯦꯗ, ꯅꯥꯔꯦꯗ꯫ ꯑꯩ ꯑꯣꯏꯅ ꯑꯩꯒꯤ ꯃꯤꯠꯁꯤꯗ ꯊꯥꯎ ꯑꯁꯥꯕꯁꯦ ꯍꯩꯖꯤꯜꯂꯗ꯭ꯔꯥ ꯈꯪꯗꯦ꯫" "ꯑꯍꯜꯁꯦ ꯌꯥꯝ ꯁꯥꯎꯔ ꯃꯥꯜꯂꯦ꯫ ꯏꯕꯥꯅꯤ ꯊꯣꯛꯂꯁꯤꯔꯥ?" "ꯕꯣꯔꯥ ꯃꯥꯟꯕꯤ ꯑꯍꯟꯁꯤꯔꯣ ꯁꯥꯎꯔꯤꯕ? ꯕꯣꯔꯥꯅꯦꯅ ꯍꯥꯎꯅ ꯍꯥꯎꯇ꯭ꯔꯤꯕ꯫ ꯂꯥꯛꯑꯣ ꯆꯠꯂꯁꯤ꯫ ꯑꯩꯁꯨ ꯌꯨꯝ ꯍꯟꯕ ꯊꯦꯡꯈ꯭ꯔꯅꯤ꯫ ꯑꯗꯣ ꯑꯩꯅ ꯁꯣꯝꯗꯅ ꯁꯅꯥ ꯁꯥꯖꯤꯟꯕ, ꯑꯗꯨꯒ ꯅꯪꯅ ꯑꯩꯅ ꯄꯤꯕ ꯁꯦꯟꯗꯣ ꯇꯨꯡꯁꯤꯟꯒꯗꯧꯕ꯫ ꯑꯗꯨꯒ ꯌꯥꯝꯃꯦ ꯌꯥꯔꯦ ꯀꯥꯟꯗ ꯏꯕꯥꯅꯤ ꯁ꯭ꯋꯥꯏ ꯂꯥꯎꯅ ꯃꯥꯡꯈꯤꯗꯧꯕ, ꯈꯪꯂꯦꯗꯅ?" "ꯍꯣꯏꯅꯦ, ꯍꯣꯏꯅꯦ꯫" ꯑꯍꯦꯟꯕꯒ ꯏꯅꯥꯎꯆꯥꯒ ꯍꯦꯛ ꯊꯣꯛꯈꯤꯕꯒ ꯈꯝꯕꯇꯣꯟ ꯕꯣꯔꯥ ꯍꯣꯇꯦꯜꯗ ꯑꯃꯨꯛ ꯆꯪꯂꯛꯏ, ꯑꯗꯨꯒ ꯕꯣꯔꯥ ꯈꯔ ꯂꯩꯔꯝꯃꯤ꯫ "ꯀꯅꯥ ꯀꯅꯥꯅꯣ ꯑꯣꯟꯊꯣꯛꯅ ꯌꯦꯡꯅꯤꯡꯈꯤꯗ꯭ꯔꯦꯗ꯫" "ꯍꯧꯖꯤꯛꯀꯤ ꯅꯨꯄꯤꯒ ꯅꯨꯄꯥꯒꯗꯨꯔꯣ ꯏꯕꯨꯡꯉꯣ?" "ꯑꯍꯣꯏꯅꯦ, ꯃꯇꯩ ꯃꯅꯥꯎꯁꯨ ꯃꯥꯟꯗꯦ, ꯃꯃꯤꯠ ꯃꯅꯥ ꯏꯊꯛ ꯍꯦꯛ ꯊꯛꯂꯗꯅ꯫" "ꯃꯇꯩ ꯃꯅꯥꯎ ꯅꯠꯇꯦ ꯏꯕꯨꯡꯉꯣ, ꯅꯨꯄꯤꯗꯣ ꯃꯧ ꯑꯣꯏꯔ ꯃꯥꯜꯂꯦ, ꯅꯨꯄꯥꯗꯨꯅ ꯄꯥꯈꯪ꯫ ꯏꯀꯥꯏꯕꯅ ꯈꯪꯗ꯭ꯔꯤꯕ, ꯉꯥꯏꯍꯥꯛ ꯂꯩꯇ ꯃꯌꯥꯗꯣ ꯊꯥꯡꯗꯣꯛꯂꯒ ꯍꯤꯒꯠꯈꯤꯕꯁꯤꯅ, ꯃꯈꯨꯠ ꯃꯁꯥꯗꯨꯁꯨ ꯁꯦꯠ ꯁꯥ ꯁꯦꯠ ꯁꯥ, ꯌꯥꯝ ꯍꯩꯅꯗꯦ, ꯇꯨꯀꯠꯆꯩ꯫" ꯑꯍꯜꯗꯨꯅ ꯕꯣꯔꯥ ꯇꯝꯅ ꯇꯝꯅ ꯑꯍꯦꯟꯕꯤꯒ ꯏꯅꯥꯎꯆꯥꯒꯅ ꯇꯧꯈꯤꯕꯁꯤꯡꯗꯣ ꯈꯝꯕꯇꯣꯟꯗ ꯇꯝꯂꯝꯃꯤ꯫ ꯈꯝꯕꯇꯣꯟ ꯍꯣꯇꯦꯜ ꯑꯗꯨꯗꯒꯤ ꯕꯣꯔꯥꯗꯣ ꯄꯥꯏꯗꯨꯅ ꯒꯥꯔꯤ ꯃꯆꯥꯗꯣ ꯊꯧꯗꯨꯅ ꯌꯨꯝꯗ ꯍꯜꯂꯛꯂꯝꯃꯤ꯫ ꯑꯗꯨꯕꯨ ꯈꯝꯕꯇꯣꯟ ꯁꯣꯔ ꯍꯣꯜꯂꯤ, ꯃꯃꯤꯠ ꯄꯥꯡꯂꯤ ꯍꯥꯏꯕꯇ ꯉꯥꯏꯔꯦ꯫ ꯑꯁꯥꯎꯕ, ꯏꯀꯥꯏꯕ, ꯄꯦꯟꯗꯕ, ꯇꯧꯐꯝ ꯈꯪꯗꯕ, ꯅꯨꯡꯁꯤꯕ ꯃꯌꯥꯝꯗꯨꯅ ꯑꯉꯥꯎꯕꯒꯨꯝꯅ ꯌꯨꯝꯗ ꯍꯜꯂꯛꯂꯝꯃꯤ꯫ ꯑꯗꯨꯒ ꯌꯨꯝ ꯌꯧꯕꯒ ꯃꯥꯒꯤ ꯀꯥꯗ ꯊꯣꯡ ꯂꯣꯟꯁꯤꯟꯗꯨꯅ ꯈꯝꯕꯇꯣꯟ ꯂꯩꯈꯤꯔꯝꯃꯤ꯫ "ꯑꯁ, ꯉꯁꯤꯁꯨ ꯑꯩꯁꯦ ꯊꯦꯡꯈ꯭ꯔꯦꯅꯦ ꯌꯨꯝꯗ ꯍꯜꯂꯛꯏꯁꯦ꯫ ꯃꯥꯕꯨ ꯊꯕꯛꯀ ꯍꯜꯂꯛꯈ꯭ꯔ ꯖꯥꯠꯂꯥ? ꯏꯃꯥ, ꯍꯜꯂꯛꯑꯦ, ꯒꯥꯔꯤ ꯂꯩꯌꯦ꯫ ꯁꯤ ꯌꯧꯔꯗꯤ ꯈꯔ ꯋꯥꯁꯤꯟꯅꯕ ꯁꯥꯔꯒ ꯏꯃꯨꯡꯗ ꯆꯪꯂꯒꯦ꯫ ꯑꯩꯃꯥ, ꯏꯃꯥꯒ ꯄꯥꯕꯒꯁꯨ ꯃꯥꯡꯒꯣꯜꯗ ꯔꯦꯗꯤꯑꯣ ꯇꯥꯔꯤ ꯃꯥꯜꯂꯤꯅꯦ꯫ ꯑꯩꯗꯤ ꯎꯕꯨ ꯎꯔꯨꯗꯦ, ꯃꯣꯔꯥ ꯑꯣꯏꯔꯕꯣꯏ ꯈꯟꯗꯅ꯫ ꯃꯃꯥꯅ, "ꯃꯧ, ꯅꯪꯕꯨ ꯋꯥꯕꯅ ꯂꯣꯏꯔꯝꯃꯅꯤꯅꯦ꯫ ꯄꯥꯕꯗꯨꯗꯤ ꯅꯥꯕ ꯈꯔ ꯐꯍꯧꯔꯕ꯭ꯔꯣ? ꯐꯠꯇ꯭ꯔꯒꯗꯤ ꯅꯄꯥꯒ ꯑꯩꯒ ꯍꯌꯦꯡ ꯑꯃꯨꯛ ꯆꯠꯂꯨꯒꯦꯅ ꯋꯥꯔꯤ ꯁꯥꯟꯅꯔꯝꯂꯤꯕꯅꯤꯅꯦ꯫" "ꯆꯠꯇ꯭ꯔꯁꯨ ꯌꯥꯅꯤꯌꯦ ꯏꯃꯥ꯫ ꯄꯥꯕꯗꯣ ꯌꯥꯝ ꯐꯍꯧꯔꯦ, ꯀꯜꯍꯧꯔꯦꯕ꯫" "ꯑꯣ, ꯀꯟꯕꯨ ꯀꯜꯂꯕꯗꯤ ꯐꯔꯦꯅꯦ꯫ ꯑꯗꯣ ꯅꯪꯅ ꯑꯗꯨꯛ ꯌꯥꯝꯅ ꯄꯥꯈꯠꯂꯤꯗꯨꯅ ꯀꯔꯤꯒꯤꯅꯣ? ꯊꯦꯡꯁꯨ ꯊꯦꯡꯂꯦ ꯅꯪꯅ ꯍꯜꯂꯛꯂꯤꯕꯁꯦ꯫" "ꯏꯃꯥ, ꯂꯋꯥꯏꯅꯤ ꯀꯥꯏꯅꯒ ꯒꯥꯔꯤ ꯉꯥꯏꯕꯗ ꯊꯦꯡꯈ꯭ꯔꯤꯅꯤ꯫ ꯌꯨꯝꯒꯤ ꯃꯤꯅꯗꯤ ꯉꯁꯤꯁꯦ ꯂꯦꯛꯈ꯭ꯔꯣ, ꯍꯌꯦꯡ ꯑꯌꯨꯛ ꯉꯟꯅ ꯍꯜꯂꯣꯅ ꯍꯥꯏꯕꯅꯤ꯫ ꯑꯩꯅ ꯃꯥꯗꯣ ꯊꯕꯛ ꯍꯜꯂꯛꯑꯒ ꯑꯩ ꯑꯃꯨꯛ ꯂꯩꯔꯝꯗ꯭ꯔꯗꯤ ꯁꯥꯎꯅꯤꯅ ꯍꯜꯂꯛꯑꯕ꯫" ꯃꯄꯥꯅ, "ꯀꯔꯤꯒꯤ ꯁꯥꯎꯗꯣꯏꯅꯣꯅꯦ ꯑꯅꯥ ꯑꯌꯦꯛꯀꯤ ꯆꯠꯄꯕꯣ? ꯅꯪꯁꯨ ꯋꯥꯔꯝꯂꯅꯤ, ꯄꯣꯊꯥꯖꯔꯨꯔꯣ꯫ ꯅꯨꯃꯤꯗꯥꯡꯒꯤ ꯆꯥꯛ ꯌꯦꯟꯁꯥꯡꯗꯤ ꯅꯃꯥꯒ ꯑꯩꯒꯅ ꯊꯣꯡꯕꯤꯔꯒꯦꯀꯣ꯫" "ꯌꯥꯅꯤꯌꯦ, ꯄꯥꯕꯒ ꯏꯃꯥꯒꯗꯤ ꯑꯗꯨꯝ ꯄꯣꯊꯥꯎꯑꯣ, ꯑꯩ ꯊꯣꯡꯒꯦꯕ꯫" "ꯌꯥꯔꯦ, ꯌꯥꯔꯦ, ꯅꯪ ꯄꯣꯊꯥꯖꯔꯨꯔꯣ꯫ ꯈꯝꯕꯇꯣꯟꯁꯨ ꯃꯁꯥ ꯉꯝꯗꯕ ꯃꯥꯜꯂꯦ, ꯌꯥꯝ ꯋꯥꯅ ꯎꯏ꯫ ꯀꯥꯁꯨ ꯊꯣꯡ ꯂꯣꯟꯁꯤꯟꯕ ꯃꯥꯜꯂꯦ, ꯀꯧꯕ ꯇꯥꯗꯦ꯫ ꯅꯪ ꯑꯃꯨꯛꯇ ꯀꯧꯔꯒ ꯌꯦꯡꯉꯨꯀꯣ꯫" "ꯍꯣꯏ ꯏꯃꯥ, ꯃꯁꯥ ꯉꯝꯗ꯭ꯔꯗꯤ ꯃꯀꯣꯛ ꯈꯔ ꯄꯥꯏꯕꯤ, ꯃꯈꯣꯡ ꯈꯔ ꯃꯦꯠꯄꯤꯔꯒ ꯑꯃꯨꯛꯇ ꯊꯦꯝꯂꯨꯒꯦ꯫" ꯑꯍꯦꯟꯕꯤ ꯈꯝꯕꯇꯣꯟꯕꯨ ꯀꯧꯗꯨꯅ ꯆꯪꯈꯤ꯫ ꯑꯗꯨꯕꯨ ꯈꯝꯕꯇꯣꯟ ꯀꯔꯤꯁꯨ ꯈꯪꯗꯕ ꯁꯥꯗꯨꯅ ꯑꯋꯥꯕ, ꯑꯁꯥꯎꯕ ꯄꯨꯝꯅꯃꯛ ꯂꯣꯠꯁꯤꯟꯗꯨꯅ ꯊꯣꯡ ꯍꯥꯡꯗꯣꯛꯂꯝꯃꯤ꯫ ꯑꯍꯦꯟꯕꯤꯁꯨ ꯈꯝꯕꯇꯣꯟ ꯍꯦꯛ ꯎꯕꯒ ꯀꯦꯁꯤꯟꯅꯗꯨꯅ ꯍꯥꯟꯅꯒꯨꯝꯅ ꯑꯗꯨꯝ ꯇꯧꯔꯝꯃꯤ꯫ ꯑꯁꯨꯝꯅ ꯅꯨꯃꯤꯠꯁꯤꯃꯁꯨ ꯍꯧꯈ꯭ꯔꯦ꯫ ꯅꯣꯡꯉꯥꯟꯕꯒ ꯈꯝꯕꯇꯣꯟ ꯃꯁꯥ ꯉꯝꯗꯦ ꯍꯥꯏꯗꯨꯅ ꯊꯕꯛ ꯁꯨꯇꯤ ꯂꯧꯊꯣꯛꯂꯝꯃꯤ꯫ ꯑꯗꯨꯒ ꯑꯍꯦꯟꯕꯤꯕꯨ ꯀꯣꯏꯕ ꯄꯨꯕꯤꯕ, ꯃꯥꯅ ꯄꯥꯝꯕ ꯃꯐꯤ ꯃꯔꯣꯜ ꯂꯩꯕꯤꯕ, ꯁꯅꯥ ꯁꯥꯕꯤꯕ ꯀꯌꯥ ꯇꯧꯗꯨꯅ ꯍꯦꯟꯅ ꯂꯨꯅ ꯇꯧꯕꯤꯔꯝꯃꯤ꯫ ꯃꯔꯝꯗꯤ ꯈꯝꯕꯇꯣꯟꯅ ꯑꯍꯦꯟꯕꯤ ꯅꯨꯡꯁꯤꯖꯕꯗꯨꯅ ꯑꯍꯦꯟꯕꯤꯕꯨ ꯋꯥꯈꯜ ꯇꯥꯖꯔꯛꯀꯗ꯭ꯔꯥ, ꯃꯥꯅ ꯆꯠꯂꯤꯕ ꯐꯖꯗꯕ ꯂꯝꯆꯠꯇꯣ ꯇꯣꯛꯈꯤꯒꯗ꯭ꯔꯥ ꯈꯟꯖꯗꯨꯅ꯫ ꯑꯗꯨꯕꯨ ꯑꯍꯦꯟꯕꯤꯗꯤ ꯃꯗꯨꯒꯤ ꯑꯣꯟꯅ ꯇꯩꯅꯕꯗ ꯈꯝꯕꯇꯣꯟꯕꯨ ꯑꯄꯪꯕꯅꯤ ꯈꯟꯗꯨꯅ ꯏꯅꯥꯎꯆꯥꯕꯨ ꯃꯔꯤ ꯃꯇꯥꯒꯤ ꯃꯧꯄ꯭ꯋꯥꯁꯤꯡꯅꯤ ꯍꯥꯏꯗꯨꯅ ꯈꯝꯕꯇꯣꯟ ꯂꯩꯇ꯭ꯔꯤꯉꯩꯗ ꯌꯨꯝꯗ ꯐꯥꯎꯕ ꯂꯥꯛꯄ ꯌꯥꯎꯔꯛꯂꯝꯃꯤ꯫ ꯑꯗꯨꯅ ꯈꯝꯕꯇꯣꯟꯅ ꯐꯅ ꯍꯣꯠꯅꯖꯔꯕꯁꯨ, ꯐꯅ ꯂꯨꯅ ꯅꯨꯡꯁꯤꯅ ꯇꯧꯖꯔꯕꯁꯨ, ꯑꯍꯦꯟꯕꯤꯅ ꯐꯠꯂꯛꯇꯕꯗꯨꯅ ꯅꯣꯡꯃꯒꯤ ꯅꯨꯃꯤꯗꯥꯡ ꯑꯃꯗ ꯈꯝꯕꯇꯣꯟꯅ ꯑꯍꯦꯟꯕꯤꯗ ꯃꯄꯤ ꯏꯔꯥ ꯆꯦꯟꯗꯨꯅ ꯋꯥ ꯈꯔ ꯍꯥꯏꯔꯝꯃꯤ꯫ "ꯑꯍꯦꯟꯕꯤ, ꯅꯪꯕꯨ ꯑꯩꯒꯤ ꯌꯨꯝꯗ, ꯑꯩꯒꯤ ꯅꯥꯛꯇ ꯂꯩꯕꯁꯦ ꯅꯪ ꯌꯥꯝ ꯋꯥꯔꯕ꯭ꯔꯥ? ꯑꯩꯗꯤ ꯄꯥꯈꯪ ꯑꯣꯏꯔꯤꯉꯩꯗꯒꯤ ꯅꯨꯄꯤꯒ ꯄꯨꯟꯅ ꯋꯥꯔꯤ ꯁꯥꯗꯨꯅ ꯅꯨꯄꯤꯕꯨ ꯍꯔꯥꯎꯍꯟꯕ, ꯊꯦꯝꯗꯨꯅ ꯅꯨꯡꯁꯤꯍꯟꯕꯁꯨ ꯀꯌꯥ ꯍꯩꯖꯔꯛꯇꯦ꯫ ꯁꯛꯁꯨ ꯈꯔ ꯊꯤꯕ ꯍꯥꯏꯒꯗ꯭ꯔꯥ? ꯑꯗꯨꯅꯔ ꯀꯩꯅꯣ ꯑꯩꯅ ꯅꯪ ꯅꯨꯡꯉꯥꯏꯅ ꯍꯔꯥꯎꯅ ꯊꯝꯕꯤꯕ ꯉꯝꯗ꯭ꯔꯤꯕꯁꯦ?" "ꯀꯩꯅꯣ ꯅꯪ ꯉꯥꯡꯂꯤꯕ ꯋꯥꯗꯨꯕꯣ? ꯑꯩꯕꯨ ꯅꯪꯒꯤ ꯅꯅꯥꯛꯇ ꯂꯩꯕꯗ ꯀꯅꯥꯅ ꯋꯥꯏ ꯍꯥꯏꯈ꯭ꯔꯒꯦ? ꯑꯩꯅꯁꯨ ꯍꯥꯏꯗꯦ꯫ ꯍꯥꯏꯁꯨ ꯁꯨꯡꯍꯥꯏ ꯍꯥꯏꯔꯣꯏ꯫ ꯃꯔꯝꯗꯤ ꯑꯩꯗꯤ ꯌꯥꯝ ꯅꯨꯡꯉꯥꯏ ꯅꯪꯒꯤ ꯅꯅꯥꯛꯇ ꯂꯩꯕꯁꯦ꯫ ꯅꯨꯡꯁꯨ ꯌꯥꯝ ꯅꯨꯡꯁꯤ ꯅꯪꯁꯦ꯫ ꯃꯤꯒꯤ ꯃꯤꯠꯇ ꯁꯛ ꯊꯤꯖꯔꯁꯨ ꯑꯩꯗꯤ ꯅꯪꯅ ꯃꯌꯥꯝꯗꯒꯤ ꯏꯍꯦꯟ ꯍꯦꯟꯅ ꯐꯖꯩ꯫" "ꯑꯗꯨꯒ ꯀꯔꯤꯒꯤꯅꯣ ꯑꯩꯒꯤ ꯏꯅꯥꯛꯇ ꯂꯩꯕ ꯅꯨꯡꯉꯥꯏ, ꯑꯩꯅ ꯏꯍꯦꯟ ꯍꯦꯟꯅ ꯅꯨꯡꯁꯤ ꯍꯥꯏꯔꯒ ꯂꯨꯍꯣꯡꯂꯕꯤ, ꯃꯧ ꯑꯣꯏꯔꯕꯤ, ꯅꯋꯥ ꯅꯄꯨꯔꯣꯏꯔꯕ ꯂꯩꯅ ꯂꯩꯅ ꯅꯪꯅ ꯏꯅꯥꯎꯆꯥ ꯍꯥꯏꯔꯤꯕ ꯃꯤꯇꯣꯞ ꯄꯥꯈꯪ ꯑꯗꯨꯒ ꯑꯔꯣꯟꯕ ꯃꯔꯤ ꯂꯩꯅꯔꯤꯕꯗꯤ?" "ꯍꯥ? ꯀꯩꯕ? ꯀꯅꯥ ꯏꯅꯥꯎꯆꯥ? ꯀꯥꯏꯗ ꯏꯅꯥꯎꯆꯥ? ꯅꯪ ꯍꯥꯏꯗꯣ ꯑꯩꯉꯣꯟꯗꯔꯣ? ꯑꯩꯗꯤ ꯈꯪꯗꯦꯍꯦ꯫ ꯑꯩ ꯏꯅꯥꯎꯆꯥ ꯀꯅꯥꯅꯣ ꯈꯪꯗꯦ꯫ ꯅꯪ ꯌꯨ ꯊꯛꯄ꯭ꯔꯥ? ꯍꯥ? ꯑꯁ, ꯀꯃꯥꯏꯅ ꯈꯪꯂꯝꯃꯤꯖꯥꯠꯅꯣ ꯁꯤꯕꯣ? ꯑꯁ, ꯑꯩꯗꯤ ꯀꯃꯥꯏꯅ ꯇꯧꯅꯤ ꯁꯤꯗꯤ?" "ꯑꯍꯦꯟꯕꯤ, ꯑꯩ ꯂꯣꯏꯅ ꯈꯪꯉꯤꯅꯦ꯫ ꯈꯪꯕꯁꯨ ꯀꯨꯏꯔꯦ꯫ ꯅꯪꯅ ꯏꯃꯥ ꯅꯥꯏ, ꯏꯄꯥ ꯅꯥꯏ ꯍꯥꯏꯗꯨꯅ ꯁꯦꯝꯖꯤꯟ ꯁꯥꯖꯤꯟꯗꯨꯅ ꯏꯅꯥꯎꯆꯥ ꯍꯥꯏꯔꯤꯕ ꯄꯥꯈꯪꯗꯨꯒ ꯎꯅꯔꯤꯕꯗꯣ ꯑꯩ ꯂꯣꯏꯅ ꯈꯪꯉꯤ, ꯎꯁꯨ ꯎꯔꯦ꯫ ꯑꯗꯨꯅ ꯅꯪ ꯍꯧꯖꯤꯛꯇꯤ ꯑꯩꯉꯣꯟꯗ ꯋꯥ ꯂꯣꯠꯂꯅꯨ ꯑꯍꯦꯟꯕꯤ꯫ ꯅꯣꯏ ꯑꯅꯤ ꯀꯌꯥꯝ ꯀꯨꯏꯔꯦ ꯃꯔꯤ ꯂꯩꯅꯔꯛꯄ ꯍꯥꯏꯕꯁꯨ ꯑꯩ ꯈꯪꯂꯦ꯫ ꯏꯅꯥꯎꯆꯥ ꯍꯥꯏꯔꯤꯕꯗꯣ ꯃꯥ ꯀꯅꯥꯅꯣ, ꯀꯃꯥꯏꯅ ꯇꯧꯕ ꯃꯤꯅꯣ ꯍꯥꯏꯕꯁꯨ ꯑꯩ ꯂꯣꯏꯅ ꯈꯪꯉꯤꯅꯦ ꯑꯍꯦꯟꯕꯤ꯫ ꯑꯗꯨꯅ ꯑꯩꯅ ꯊꯕꯛ ꯆꯠꯂꯤꯉꯩ ꯃꯇꯝꯗ ꯅꯨꯄꯥꯗꯣ ꯑꯩꯒꯤ ꯌꯨꯝꯁꯤꯗ ꯐꯥꯎꯕ ꯁꯥꯒꯩꯒꯤ ꯅꯨꯄꯥ ꯅꯤꯄꯥꯅꯤ ꯍꯥꯏꯔꯒ ꯂꯥꯛꯍꯜꯂꯕ ꯅꯠꯇ꯭ꯔꯣ?" "ꯑꯁ, ꯀꯥꯏ ꯀꯥꯏꯗꯩ ꯋꯥꯅꯣ ꯅꯪꯅ ꯚꯥꯞꯅ ꯁꯥꯖꯤꯜꯂꯒ ꯄꯉꯥꯡꯗ ꯉꯥꯡꯂꯤꯗꯨꯕꯣ? ꯑꯗꯨꯏ ꯑꯉꯥꯡꯗꯨꯗꯤ ꯏꯃꯥꯒꯤ ꯃꯄꯥꯝꯒꯤ ꯃꯤꯅꯤ ꯍꯥꯏꯔꯦꯗꯅ꯫" "ꯑꯍꯦꯟꯕꯤ, ꯑꯁꯦꯡꯕ ꯑꯆꯨꯝꯕꯁꯦ ꯅꯪ ꯂꯣꯠꯂꯅꯨ ꯍꯧꯖꯤꯛꯇꯤ꯫ ꯑꯗꯨꯒ ꯑꯩ ꯅꯪꯉꯣꯟꯗꯁꯨ ꯁꯥꯎꯔꯣꯏ, ꯋꯥꯔꯧꯔꯣꯏ꯫ ꯃꯁꯤ ꯄꯨꯝꯕ ꯑꯩꯉꯣꯟꯗ ꯑꯋꯥꯠꯄ ꯅꯪꯅ ꯄꯥꯝꯗꯕ ꯀꯌꯥ ꯂꯩꯔꯝꯒꯅꯤ, ꯌꯥꯎꯔꯝꯒꯅꯤ꯫ ꯑꯩꯁꯨ ꯈꯪꯉꯤ꯫ ꯑꯗꯨꯅ ꯅꯪ ꯑꯩꯕꯨ ꯃꯤꯔꯥꯏꯕꯅꯤ꯫ ꯈꯝꯕꯇꯣꯟꯅ ꯑꯍꯦꯟꯕꯤꯕꯨ ꯌꯥꯝꯅ ꯏꯪꯅ ꯇꯞꯅ ꯋꯥꯔꯤ ꯀꯌꯥ ꯑꯃ ꯍꯥꯏꯔꯝꯃꯤ꯫ ꯑꯗꯨꯕꯨ ꯑꯍꯦꯟꯕꯤꯅ ꯃꯥ ꯂꯥꯟꯗꯕ ꯈꯪꯗꯕ ꯁꯥꯗꯨꯅ ꯑꯗꯨꯝ ꯆꯦꯜꯂꯝꯃꯤ꯫ ꯀꯣꯟꯅꯊꯪꯗꯗꯤ ꯈꯝꯕꯇꯣꯟ ꯁꯥꯎꯔꯛꯂꯝꯃꯤ꯫ "ꯌꯥꯔꯦ, ꯇꯥꯅꯤꯡꯗ꯭ꯔꯦ꯫ ꯅꯪꯅ ꯑꯇꯣꯞꯄ ꯅꯨꯄꯤ ꯀꯣꯏꯔꯒ ꯑꯩꯉꯣꯟꯗ ꯏꯔꯥꯟ ꯄꯪꯁꯤꯗ ꯁꯤꯔꯒ ꯌꯨꯝꯁꯤꯗꯒꯤ ꯇꯥꯟꯊꯣꯛꯅꯕ ꯁꯤꯜꯂꯤꯗꯣ ꯑꯩ ꯂꯣꯏꯅ ꯈꯪꯕꯖꯥꯠꯅꯤ꯫ ꯃꯁꯤꯗ ꯅꯣꯏ ꯅꯃꯥꯒ ꯅꯄꯥꯒꯁꯨ ꯌꯥꯎꯔꯤꯕꯅꯤ꯫" ꯑꯍꯦꯟꯕꯤꯅ ꯅꯃꯥ ꯅꯄꯥ ꯄꯜꯂꯛꯄꯗꯨꯗ ꯈꯝꯕꯇꯣꯟ ꯕꯤꯡ ꯂꯥꯎꯅ ꯁꯥꯎꯗꯨꯅ ꯑꯍꯦꯟꯕꯤꯒꯤ ꯃꯃꯥꯏꯗ ꯈꯨꯄꯥꯛꯅ ꯊꯥꯔꯝꯃꯤ꯫ ꯑꯍꯦꯟꯕꯤ ꯃꯤꯀꯨꯞ ꯈꯔ ꯇꯔꯪ ꯆꯠꯂꯝꯃꯤ꯫ ꯉꯥꯏꯍꯥꯛ ꯂꯩꯔꯒꯗꯤ ꯑꯍꯦꯟꯕꯤ ꯃꯐꯤ ꯃꯔꯣꯜ, ꯁꯅꯥ ꯂꯨꯄꯥ, ꯂꯣꯠꯁꯤꯟꯕ ꯁꯦꯜ ꯄꯨꯝꯕ ꯌꯣꯝꯁꯤꯟꯗꯨꯅ ꯀꯞ ꯀꯞꯇꯨꯅ ꯊꯣꯛꯈꯤ꯫ ꯃꯃꯥꯒ ꯃꯄꯥꯒꯅ ꯐꯅ ꯊꯦꯝꯂꯕꯁꯨ ꯌꯥꯗꯅ ꯑꯗꯨꯝ ꯆꯠꯈ꯭ꯔꯦ꯫ ꯈꯝꯕꯇꯣꯟꯅ ꯑꯍꯦꯟꯕꯤ ꯆꯠꯈ꯭ꯔꯕ ꯃꯇꯨꯡ ꯃꯃꯥꯒ ꯃꯄꯥꯒꯗ ꯑꯍꯦꯟꯕꯤꯒꯤ ꯋꯥꯔꯤ ꯄꯨꯝꯕ ꯂꯤꯗꯨꯅ ꯈꯪꯍꯜꯂꯝꯃꯤ꯫ ꯋꯥꯔꯤꯗꯣ ꯈꯪꯂꯕ ꯃꯇꯨꯡꯗ ꯅꯣꯡꯉꯥꯟꯕꯒ ꯑꯍꯦꯟꯕꯤꯒꯤ ꯑꯍꯜꯁꯤꯡꯒ ꯋꯥꯔꯤ ꯁꯥꯟꯅꯕ ꯆꯠꯂꯝꯃꯤ꯫ ꯑꯗꯨꯕꯨ ꯑꯍꯦꯟꯕꯤꯅ ꯃꯌꯨꯝꯗ ꯄꯥꯎ ꯖꯥꯠ ꯖꯥꯠ ꯍꯥꯏꯖꯤꯟ ꯇꯝꯁꯤꯟꯕꯅ ꯃꯃꯥꯒ ꯃꯄꯥꯒꯁꯨ ꯋꯥꯔꯤ ꯁꯥꯟꯅꯕ ꯌꯥꯈꯤꯗ꯭ꯔꯦ꯫ ꯆꯌꯣꯜ ꯑꯃꯒꯤ ꯃꯇꯨꯡꯗꯗꯤ ꯑꯍꯦꯟꯕꯤꯅ ꯑꯣꯏꯅ ꯄꯨꯂꯤꯁꯇ ꯇꯥꯛꯇꯨꯅ ꯈꯝꯕꯇꯣꯟ ꯑꯃꯗꯤ ꯃꯃꯥ ꯃꯄꯥꯒ ꯌꯥꯝ ꯊꯤꯅ ꯐꯨ ꯆꯩꯕ, ꯑꯣꯠ ꯅꯩꯕ, ꯈꯝꯕꯇꯣꯟꯁꯦ ꯅꯨꯄꯤ ꯀꯣꯏꯕ ꯑꯣꯛꯇꯕꯅꯤ ꯍꯥꯏꯗꯨꯅ ꯀꯦꯁ ꯇꯧꯔꯝꯃꯤ꯫ ꯃꯁꯤꯗ ꯅꯠꯇꯅ ꯑꯇꯣꯞꯄ ꯂꯨꯞ ꯀꯌꯥꯗꯁꯨ ꯇꯥꯛꯂꯝꯃꯤ꯫ ꯑꯍꯦꯟꯕꯤꯒꯤ ꯃꯇꯧꯁꯤꯗ ꯈꯝꯕꯇꯣꯟꯒꯤ ꯏꯃꯨꯡ ꯃꯅꯨꯡ ꯁꯥꯒꯩ ꯅꯥꯇꯩ ꯄꯨꯝꯅꯃꯛ ꯉꯛꯈ꯭ꯔꯦ꯫ ꯀꯦꯁ ꯑꯁꯦ ꯍꯟꯗꯣꯛꯑꯣ ꯍꯥꯏꯕꯁꯨ ꯌꯥꯗ꯭ꯔꯦ, ꯌꯨꯝꯗ ꯂꯥꯛꯑꯣ ꯍꯥꯏꯅ ꯀꯧꯕꯁꯨ ꯂꯥꯛꯈꯤꯗ꯭ꯔꯦ꯫ ꯊꯥ ꯈꯔꯒꯤ ꯃꯇꯨꯡꯗ ꯏꯅꯥꯎꯆꯥꯅ, "ꯑꯍꯦꯟꯕꯤ, ꯍꯧꯖꯤꯛꯇꯤ ꯏꯕꯥꯅꯤ ꯂꯨꯍꯣꯡꯗꯨꯅ ꯂꯩꯃꯤꯟꯅꯕ ꯌꯥꯔꯕ ꯅꯠꯇ꯭ꯔꯣ? ꯑꯄꯪꯕꯗꯨꯒꯁꯨ ꯀꯥꯏꯅꯔꯕꯗꯨꯕꯣ?" "ꯉꯥꯏꯉꯝꯗꯦꯍꯦ ꯅꯪꯁꯨ꯫" "ꯉꯥꯏꯉꯝꯗꯦꯕꯨ ꯀꯔꯤꯅꯣ? ꯀꯌꯥꯝ ꯀꯨꯏꯔꯒꯦ ꯑꯩꯅ ꯉꯥꯏꯔꯛꯏꯁꯤꯕꯣ? ꯅꯪꯗꯤ ꯌꯨꯝꯕꯨ ꯄꯥꯜꯂꯨꯔꯕꯅꯤ, ꯑꯩꯗꯤ ꯌꯨꯝ ꯄꯥꯟꯗꯕꯤꯗꯅꯤ ꯉꯥꯏꯔꯛꯏꯁꯦ꯫ ꯌꯨꯝꯗꯁꯨ ꯏꯃꯥꯒ ꯏꯄꯥꯒꯅ ꯅꯨꯄꯤ ꯊꯤꯔꯣ, ꯅꯨꯄꯤ ꯊꯤꯔꯣꯅ ꯇꯥꯅ ꯇꯥꯅ ꯍꯥꯏ ꯂꯩꯔꯕꯅꯦꯕ꯫" "ꯏꯁ, ꯅꯪ ꯑꯩ ꯍꯧꯖꯤꯛ ꯂꯨꯍꯣꯡꯂꯒ ꯅꯣꯏꯒꯤ ꯌꯨꯝꯂꯩ ꯀꯩꯔꯩꯗꯨꯗ ꯀꯃꯥꯏꯅ ꯂꯩꯁꯦ ꯍꯥꯏꯕꯅꯣ? ꯑꯗꯨꯒ ꯅꯣꯏꯕꯨ ꯍꯧꯖꯤꯛ ꯆꯥꯅꯤꯡꯉꯥꯏꯕꯨ ꯐꯖꯅ ꯂꯩꯖꯔꯕꯣ? ꯅꯪꯕꯨ ꯅꯁꯛ ꯅꯇꯧꯒ ꯐꯖꯔꯝꯗ꯭ꯔꯗꯤꯅꯦ, ꯅꯍꯥꯟꯅ ꯂꯣꯏꯔꯕꯅꯤ ꯅꯪ꯫" "ꯑꯗꯨꯗꯤ ꯍꯥꯏꯅꯨꯍꯦ꯫ ꯅꯪꯅ ꯄꯤꯔꯛꯄ ꯁꯦꯟꯗꯨꯅ ꯆꯔꯥꯗꯤ ꯍꯦꯟꯗ꯭ꯔꯦ꯫ ꯑꯗꯨꯒ ꯍꯧꯖꯤꯛꯇꯤ ꯁꯥ ꯁꯟ, ꯌꯦꯟ ꯉꯥꯅꯨ ꯃꯌꯥꯝꯁꯨ ꯂꯣꯏꯗꯨꯅ ꯍꯧꯖꯤꯛꯇꯤ ꯈꯔ ꯅꯨꯡꯉꯥꯏꯔꯕꯅꯤ꯫ ꯍꯣꯏ, ꯌꯨꯝꯕꯨꯗꯤ ꯁꯥꯗ꯭ꯔꯦ, ꯁꯥꯕꯁꯨ ꯉꯝꯈꯤꯗꯧꯕ ꯃꯥꯟꯗ꯭ꯔꯦ꯫ ꯑꯗꯨꯒ ꯍꯟꯗꯛꯀꯤ ꯅꯣꯡ ꯅꯨꯡꯁꯤꯠꯇꯗꯤ ꯁꯣꯏꯗꯅ ꯇꯦꯛꯂꯅꯤ꯫ ꯑꯗꯣ ꯅꯪꯕꯨ ꯁꯅꯥ ꯂꯨꯄꯥ ꯌꯥꯝꯅ ꯁꯥꯔꯒ ꯄꯨꯔꯛꯀꯅꯤ ꯍꯥꯏꯗꯥꯏꯅꯦ? ꯑꯃꯠꯇ ꯄꯨꯔꯛꯇ꯭ꯔꯕ? ꯑꯗꯨꯏ ꯃꯊꯛꯇ ꯅꯪꯗꯤ ꯍꯧꯖꯤꯛ ꯅꯣꯏ ꯅꯨꯄꯥꯗꯨꯒꯤ ꯊꯥꯒꯤ ꯇꯣꯂꯣꯞ ꯇꯪꯈꯥꯏ ꯑꯃꯗꯤ ꯅꯪꯉꯣꯟꯗ ꯈꯥꯏꯔꯤꯕꯅꯤ꯫" "ꯍꯣꯏ, ꯑꯗꯨꯅꯕꯨ ꯑꯩꯅ ꯉꯁꯤ ꯅꯨꯡꯉꯥꯏꯅ ꯂꯩꯔꯤꯕꯅꯤ ꯀꯩꯅꯣ꯫" "ꯑꯗꯣ ꯅꯪ ꯍꯧꯖꯤꯛ ꯀꯔꯤ ꯈꯜꯂꯤꯅꯣ? ꯑꯁꯦꯡꯕ ꯆꯞ ꯆꯥꯕꯤ ꯑꯃ ꯍꯥꯏꯔꯣ꯫ ꯀꯔꯝ ꯀꯥꯟꯗ ꯏꯕꯥꯅꯤ ꯆꯦꯟ ꯆꯣꯡꯉꯒ ꯂꯩꯃꯤꯟꯅꯕ ꯐꯪꯗꯣꯏꯅꯣꯕ? ꯅꯠꯇ꯭ꯔꯗꯤ ꯑꯩꯈꯣꯏ ꯏꯃꯥꯒ ꯄꯥꯕꯒꯅ ꯑꯩꯁꯦ ꯅꯝꯗꯅ ꯅꯨꯄꯤ ꯊꯤꯍꯟꯈ꯭ꯔꯅꯤꯕ꯫" "ꯏ, ꯅꯣꯏ ꯅꯃꯥꯒ ꯅꯄꯥꯒꯗꯣ?" ꯏꯁ, ꯃꯁꯤꯒꯤ ꯋꯥꯍꯩꯁꯤꯗꯅꯤꯀꯣ ꯑꯩꯅ ꯈꯨꯄꯥꯛ ꯑꯅꯥꯕ ꯑꯃ ꯆꯥꯈꯤꯕꯗꯣ꯫ "ꯅꯣꯏ ꯏꯃꯥꯒ ꯄꯥꯕꯒꯗꯣ ꯅꯃꯧ ꯅꯨꯄꯤ ꯑꯩ ꯂꯩꯔꯦ ꯍꯥꯏꯕꯗꯣ ꯈꯪꯍꯟꯈ꯭ꯔꯣ꯫ ꯍꯥꯟꯅꯁꯨ ꯑꯩ ꯈꯪꯒꯨꯝ ꯇꯧꯗꯥꯏꯅꯦ?" "ꯂꯩꯁꯥꯔꯤꯉꯩꯗ ꯈꯪꯕꯩ ꯋꯥꯅꯤ, ꯍꯧꯖꯤꯛꯇꯤ ꯌꯨꯝ ꯄꯥꯟꯈ꯭ꯔꯦ ꯍꯥꯏꯕꯗꯒꯤ ꯀꯥꯎꯔꯝꯃꯅꯤ꯫" "ꯌꯨꯝ ꯄꯥꯟꯈꯤꯕꯗꯣ ꯑꯃꯨꯛ ꯍꯜꯂꯛꯑꯁꯤꯗꯤ꯫" "ꯍꯟꯕꯨꯗꯤ ꯍꯜꯂꯛꯑꯕ, ꯀꯔꯝꯕ ꯃꯃꯥ ꯃꯄꯥꯅ ꯐꯅ ꯂꯥꯏꯔꯕ ꯃꯆꯥꯅꯨꯄꯥ ꯑꯣꯏꯔꯁꯨ ꯃꯧ ꯍꯜꯂꯛꯄꯤ ꯑꯃꯕꯨ ꯃꯃꯧ ꯑꯣꯏꯅꯤꯅ ꯇꯥꯛꯄꯗ ꯍꯔꯥꯎꯒꯗ꯭ꯔꯅꯦ?" "ꯅꯪ ꯍꯥꯏꯅꯤꯡꯂꯤꯁꯦ ꯑꯩꯁꯦ ꯅꯣꯏ ꯑꯍꯜ ꯂꯃꯟꯅ ꯄꯥꯝꯂꯣꯏ, ꯂꯧꯁꯤꯟꯕꯤꯔꯣꯏ ꯁꯤꯅꯤꯅꯦ? ꯑꯗꯨꯗꯤ ꯑꯩꯅ ꯑꯁꯨꯛ ꯌꯥꯝꯅ ꯐꯠꯇꯕꯤ ꯅꯨꯄꯤ ꯑꯃ ꯑꯣꯏꯔꯨꯕꯁꯤꯅ ꯀꯔꯤ ꯀꯥꯟꯅꯔꯤꯕ?" "ꯑꯗꯨꯕꯨꯗꯤ ꯑꯩꯅ ꯌꯥꯅꯕ ꯊꯦꯝꯒꯦꯅꯦ꯫ ꯑꯗꯣ ꯏꯕꯥꯅꯤ ꯀꯔꯝ ꯀꯥꯟꯗ ꯆꯦꯟꯁꯦ ꯍꯥꯏꯅꯣ ꯍꯥꯏꯕꯗꯣ ꯍꯥꯏꯔꯛꯑꯣꯕ꯫" "ꯊꯥ ꯑꯃꯅꯤꯗ ꯉꯥꯏꯈꯣ, ꯀꯦꯁ ꯑꯁꯦ ꯂꯣꯏꯁꯤꯟꯈꯤꯒꯦ꯫ ꯑꯗꯨꯒ ꯑꯩ ꯍꯧꯖꯤꯛ ꯋꯥꯈꯜ ꯃꯌꯥꯝ ꯑꯃ ꯀꯟꯅ ꯈꯜꯂꯤꯕꯖꯥꯠꯅꯤ꯫ ꯃꯁꯤꯅꯒ ꯃꯥꯏ ꯄꯥꯛꯂꯗꯤ ꯏꯕꯥꯅꯤ ꯄꯨꯟꯁꯤ ꯆꯨꯞꯄ ꯅꯨꯡꯉꯥꯏꯅ ꯂꯩꯃꯤꯟꯅꯕ ꯌꯥꯔꯗꯕꯅꯤ꯫ ꯅꯣꯏ ꯏꯃꯥ ꯄꯥꯕꯒꯤꯗꯤ ꯈꯪꯗꯦ꯫ ꯑꯁꯦ, ꯃꯁꯦ ꯅꯪꯅ ꯐꯖꯅ ꯀꯅꯥ ꯈꯪꯍꯟꯗꯅ ꯆꯦꯠꯁꯤꯟꯅ ꯊꯝꯖꯤꯜꯂꯨ꯫ ꯃꯥꯡꯍꯟꯕ ꯌꯥꯕ ꯅꯠꯇꯦ꯫ ꯏꯕꯥꯅꯤꯒꯤ ꯌꯨꯝ ꯁꯥꯟꯅꯕꯅꯤꯀꯣ꯫" "ꯀꯩꯅꯣ ꯁꯤꯕꯣ? ꯂꯨꯝꯃꯤꯅꯦ꯫" "ꯁꯅꯥꯅꯤ꯫ ꯑꯗꯨ ꯃꯥꯡꯍꯟꯕ ꯌꯥꯗꯦꯀꯣ꯫ ꯑꯩꯈꯣꯏ ꯌꯨꯝꯗ ꯊꯝꯕ ꯌꯥꯗꯕꯩꯅꯦ꯫ ꯑꯗꯨꯗꯤ ꯑꯩ ꯌꯨꯝꯗ ꯑꯃꯨꯛ ꯍꯜꯂꯒꯦ꯫ ꯑꯩ ꯊꯕꯛ ꯈꯔ ꯂꯩꯔꯤꯕ꯫" "ꯍꯣꯏꯅꯦ, ꯁꯅꯥꯅꯤꯅꯦ꯫ ꯌꯥꯝꯃꯤꯅꯦ꯫ ꯃꯁꯤꯒꯤ ꯁꯅꯥꯁꯦ ꯑꯩꯒꯤꯒ ꯑꯣꯏꯔꯗꯤ ꯑꯩ ꯅꯨꯄꯤ ꯃꯁꯛ ꯃꯇꯧ ꯐꯖꯕꯤ ꯂꯩꯁꯥꯕꯤ ꯑꯃ ꯂꯧꯕ ꯌꯥꯔꯕꯅꯤ꯫ ꯃꯧꯁꯦ ꯀꯌꯥ ꯄꯥꯝꯗ꯭ꯔꯤꯅꯦ ꯍꯧꯖꯤꯛꯇꯤ꯫" "ꯀꯩꯅꯣ ꯅꯪꯅ ꯑꯃꯨꯛ ꯍꯥꯏꯔꯤꯗꯨꯕꯣ? ꯊꯦꯡꯉꯦ, ꯆꯠꯂꯁꯦ ꯍꯥꯏꯔꯒ꯫" "ꯀꯩꯁꯨ ꯍꯥꯏꯗꯦꯗ꯫ ꯍꯣꯏ, ꯆꯠꯂꯁꯤ ꯂꯥꯛꯑꯣ꯫" ꯑꯍꯦꯟꯕꯤꯒ ꯏꯅꯥꯎꯆꯥꯒ ꯎꯅꯕ ꯂꯣꯏꯗꯨꯅ ꯌꯨꯝ ꯌꯨꯝꯗ ꯍꯟꯅꯈ꯭ꯔꯦ꯫ ꯁꯣꯝꯗꯅ ꯈꯝꯕꯇꯣꯟ ꯊꯕꯛꯀ ꯀꯥꯗꯕꯤ ꯌꯨ ꯇꯣꯏꯅ ꯊꯛꯇꯨꯅ ꯀꯥꯗꯒꯤ ꯏꯍꯦꯟ ꯍꯦꯟꯗꯅ ꯂꯩꯔꯝꯃꯤ꯫ ꯈꯝꯕꯇꯣꯟꯒꯤ ꯑꯣꯏꯔꯤꯕ ꯃꯇꯧ ꯑꯗꯨꯗ ꯃꯃꯥ ꯃꯄꯥ, ꯃꯆꯤꯟ ꯃꯅꯥꯎꯁꯤꯡꯗꯤ ꯌꯥꯝꯅ ꯋꯥꯖꯔꯝꯃꯤ꯫ ꯆꯌꯣꯜ ꯑꯃꯒꯤ ꯃꯇꯨꯡꯗ ꯑꯍꯦꯟꯕꯤꯅ ꯀꯦꯁ ꯑꯁꯤꯒꯤ ꯃꯇꯥꯡꯗ ꯈꯝꯕꯇꯣꯟꯕꯨ ꯎꯅꯁꯤ ꯍꯥꯏꯅ ꯃꯐꯝ ꯑꯃꯗ ꯀꯧꯔꯝꯃꯤ꯫ ꯈꯝꯕꯇꯣꯟꯁꯨ ꯑꯍꯦꯟꯕꯤꯅ ꯍꯥꯏꯕꯒꯤ ꯃꯇꯨꯡ ꯏꯟꯅ ꯃꯣꯏ ꯑꯅꯤ ꯕꯣꯔꯥ ꯍꯣꯇꯦꯜ ꯑꯃꯗ ꯎꯅꯔꯝꯃꯤ꯫ ꯕꯣꯔꯥ ꯍꯣꯇꯦꯜ ꯑꯗꯨꯒꯤ ꯑꯍꯜ ꯑꯣꯏꯔꯤꯕꯤ ꯏꯅꯦꯗꯨꯁꯨ ꯃꯣꯏ ꯑꯅꯤꯒꯤ ꯃꯇꯧꯗꯨꯗ ꯕꯣꯔꯥ ꯍꯧꯅ ꯍꯧꯅ ꯌꯦꯡꯂꯤ꯫ "ꯑꯩꯅ ꯉꯁꯤ ꯀꯧꯔꯤꯁꯦ ꯑꯇꯩꯒꯤ ꯅꯠꯇꯦ꯫ ꯅꯪꯁꯨ ꯅꯅꯤꯡꯇꯝꯅ ꯅꯨꯄꯤ ꯊꯤꯒꯦꯔꯥ ꯊꯤꯔꯣꯏꯔꯥ ꯅꯨꯡꯉꯥꯏꯅ ꯂꯩꯖꯅꯕ꯫ ꯑꯩꯁꯨ ꯅꯨꯡꯉꯥꯏꯅ ꯅꯪꯒꯤ ꯑꯌꯦꯠꯄ ꯌꯥꯎꯗꯅ ꯂꯩꯈꯤꯅꯕꯅꯦ꯫" ꯕꯣꯔꯥ ꯌꯣꯟꯕꯤ ꯑꯍꯜꯗꯨꯅ, "ꯃꯣꯏ ꯑꯅꯤꯁꯤꯕꯨ ꯃꯇꯩ ꯃꯔꯥꯎꯅꯔꯦ? ꯑꯗꯨꯒ ꯅꯨꯄꯤꯁꯤꯅ ꯍꯥꯏꯔꯤꯕ ꯋꯥꯁꯤꯅ ꯀꯔꯤ ꯋꯥ? ꯅꯠꯇ꯭ꯔꯒ ꯃꯁꯤꯒꯤ ꯅꯨꯄꯥꯁꯤꯅ ꯅꯨꯄꯤꯁꯤ ꯀꯣꯏꯕꯤꯔꯒ ꯑꯣꯏꯕꯤꯔꯕ꯭ꯔꯥꯅꯦ? ꯑꯣꯏꯔꯝꯒꯅꯤꯅꯦ, ꯅꯨꯄꯤꯁꯤꯒꯤ ꯃꯁꯛꯁꯤꯗꯤ ꯏꯆꯝ ꯆꯝꯖꯩꯌꯦꯕ꯫" "ꯑꯩꯅ ꯍꯥꯏꯔꯤꯁꯦ ꯅꯪ ꯋꯥꯈꯜ ꯇꯥꯕ ꯅꯠꯇ꯭ꯔꯣ?" "ꯅꯪꯅ ꯄꯥꯝꯂꯤꯕ, ꯍꯥꯏꯅꯤꯡꯂꯤꯕ ꯋꯥꯗꯣ ꯀꯔꯤꯅꯣ? ꯃꯌꯦꯛ ꯁꯦꯡꯅ ꯍꯥꯏꯔꯛꯑꯣ꯫" "ꯑꯩ ꯀꯦꯁ ꯑꯁꯦ ꯂꯣꯏꯁꯤꯟꯅꯕ ꯄꯥꯝꯃꯤ꯫ ꯑꯗꯨꯅ ꯀꯦꯁ ꯑꯁꯦ ꯑꯩ ꯑꯃꯨꯛ ꯀꯛꯊꯠꯍꯜꯂꯒꯦ꯫ ꯇꯧꯕꯇꯕꯨ ꯑꯩꯅ ꯍꯥꯏꯗꯣꯏ ꯋꯥꯁꯦ ꯅꯪꯅ ꯑꯩꯉꯣꯟꯗ ꯄꯤ ꯇꯥꯕ꯫ ꯑꯗꯨꯏ ꯃꯇꯨꯡ ꯅꯪꯅ ꯅꯪꯒꯤ ꯂꯝꯕꯤꯗ, ꯑꯩꯅ ꯑꯩꯒꯤ ꯂꯝꯕꯤꯗ, ꯎꯅꯔꯕꯁꯨ ꯀꯧꯅꯗꯕꯤ꯫" "ꯅꯪꯅ ꯑꯩꯉꯣꯟꯗꯒꯤ ꯀꯔꯤ ꯄꯥꯝꯂꯤꯕꯅꯣ, ꯑꯍꯦꯟꯕꯤ? ꯏꯕꯥꯅꯤ ꯍꯥꯟꯅꯒꯨꯝꯅ ꯑꯃꯨꯛ ꯍꯟꯖꯤꯟꯅꯗꯨꯅ ꯂꯩꯃꯤꯟꯅꯕ ꯌꯥꯔꯔꯣꯏꯗ꯭ꯔꯥ?" "ꯅꯪ ꯑꯩꯒ ꯑꯃꯨꯛ ꯍꯟꯖꯤꯟꯅꯔꯒ ꯂꯩꯃꯤꯟꯅꯕ ꯄꯥꯝꯂꯤꯕ ꯍꯥꯏꯁꯦ? ꯑꯩꯁꯦ ꯌꯥꯝ ꯅꯨꯡꯁꯤꯔꯕ, ꯀꯥꯎꯕ ꯉꯝꯗ꯭ꯔꯕꯗꯣ, ꯅꯠꯇ꯭ꯔꯣ? ꯑꯗꯨꯕꯨ ꯑꯩꯅ ꯅꯅꯥꯛꯇ ꯍꯜꯂꯛꯂꯒ ꯂꯩꯅꯤꯗꯤ ꯅꯃꯪꯗꯐꯥꯎ ꯃꯪꯂꯨꯅꯨ꯫" ꯕꯣꯔꯥ ꯌꯣꯟꯕꯤ ꯑꯍꯜꯗꯨꯅ, "ꯏꯁ, ꯑꯩꯅꯗꯤ ꯅꯤꯄꯥꯁꯤꯅ ꯅꯨꯄꯤꯁꯤ ꯑꯣꯠꯄꯤꯔꯕꯣꯏ, ꯅꯨꯄꯤꯁꯤꯅ ꯅꯨꯄꯥꯁꯤ ꯑꯣꯠꯄ ꯑꯣꯏꯔꯦꯗꯅ꯫ ꯍꯧꯖꯤꯛꯀꯥꯟꯒꯤ ꯅꯨꯄꯤꯁꯤꯡꯁꯦ ꯀꯤꯖꯩꯗ ꯑꯩ꯫ ꯑꯩꯈꯣꯏꯒꯤ ꯃꯇꯝꯗꯅ ꯏꯋꯥ ꯏꯄꯨꯔꯣꯏꯕꯁꯦ ꯀꯤꯅ ꯍꯪꯒꯣꯏꯅ ꯆꯠꯂꯤꯕ, ꯏꯅꯦꯝ ꯏꯀꯨꯒꯁꯦ ꯀꯤꯖꯈ꯭ꯔꯕ꯫ ꯑꯗꯨꯒ ꯍꯧꯖꯤꯛꯀꯥꯟꯒꯤ ꯅꯨꯄꯤꯁꯤꯡꯁꯤꯗꯤ ꯍꯤꯡꯆꯥꯕꯤ ꯉꯥꯛꯇ꯫ ꯑꯩꯒꯤ ꯏꯃꯧꯗꯨꯁꯨ ꯌꯥꯎꯔꯤꯕꯅꯤ ꯃꯁꯤꯗꯩꯁꯤꯗ꯫ ꯅꯍꯥꯟꯁꯨꯅꯤ, ꯏꯟꯖꯥꯡ ꯍꯥꯎꯇꯦ ꯍꯥꯏꯔꯨꯕꯒꯤ ꯑꯩꯒꯤ ꯏꯃꯧꯗꯨꯅ ꯑꯩꯉꯣꯟꯗ ꯐꯨꯒꯦ ꯀꯥꯏꯅ ꯆꯦꯟꯁꯤꯜꯂꯛꯄꯗꯣ, ꯑꯩꯅ ꯕꯣꯔꯥ ꯍꯧꯕꯒꯤ ꯖꯔꯞꯁꯤꯅ ꯂꯥꯝꯃꯒ ꯃꯃꯥꯏꯗꯨꯗ ꯈꯔ ꯀꯜꯂꯨꯕꯗꯒꯤ ꯏꯃꯧꯗꯣ ꯑꯩ ꯎꯕꯗ ꯀꯤꯗꯅ ꯆꯦꯜꯂꯦꯗꯅ꯫ ꯀꯗꯥꯏꯗꯒꯤ ꯃꯅꯝꯅꯣ? ꯀꯥꯔꯦꯅꯦ꯫ ꯑꯣꯟꯊꯣꯛꯅ ꯅꯝꯊꯤꯔꯦꯗ꯫ ꯏꯍꯦ, ꯑꯩꯒꯤ ꯕꯣꯔꯥꯅꯤꯅꯦ ꯀꯥꯔꯤꯁꯤꯗꯤ꯫" "ꯑꯗꯨꯗꯤ ꯑꯍꯦꯟꯕꯤ, ꯅꯪꯅ ꯑꯩꯉꯣꯟꯗꯒꯤ ꯍꯧꯖꯤꯛ ꯄꯥꯝꯂꯤꯁꯤ ꯀꯔꯤꯅꯣ?" "ꯑꯩꯒꯤ ꯃꯤꯡꯗ ꯅꯪꯒꯤ ꯏꯪꯈꯣꯜ ꯇꯪꯈꯥꯏ ꯑꯃ, ꯂꯧꯐꯝ ꯑꯃ, ꯑꯗꯨꯒ ꯁꯦꯜ ꯑꯣꯏꯅ 50,000 ꯑꯃꯒ ꯄꯥꯝꯃꯤ꯫ ꯑꯗꯨ ꯑꯣꯏꯔꯗꯤ ꯑꯩ ꯀꯦꯁ ꯑꯁꯦ ꯀꯛꯊꯠꯍꯜꯂꯒꯦ꯫ ꯃꯁꯤꯗ ꯅꯪꯅ ꯉꯝꯂꯣꯏ ꯍꯥꯏꯔꯒꯗꯤ ꯀꯦꯁ ꯃꯈꯥ ꯑꯗꯨꯝ ꯆꯠꯊꯈꯤꯅꯤ꯫ ꯑꯗꯨꯒ ꯑꯩꯅ ꯄꯥꯝꯂꯤꯕꯁꯤꯁꯨ ꯅꯝꯗꯅ ꯑꯗꯨꯝ ꯂꯧꯅꯤ꯫ ꯑꯗꯨꯒꯅꯦ, ꯑꯩꯅ ꯅꯉꯣꯟꯗ ꯃꯤ ꯊꯥꯔꯛꯇꯨꯅ ꯀꯤꯍꯟꯕꯁꯨ ꯂꯦꯞꯂꯣꯏ꯫ ꯅꯪꯒꯤ ꯊꯕꯛꯇꯨꯁꯨ ꯑꯩꯅ ꯇꯣꯛꯍꯟꯒꯅꯤ꯫" ꯈꯝꯕꯇꯣꯟ ꯑꯍꯦꯟꯕꯤꯒꯤ ꯋꯥꯗꯣ ꯇꯥꯕꯗ ꯑꯁꯥꯎꯕꯅ ꯃꯁꯥ ꯄꯨꯝꯕ ꯊꯛ ꯊꯛ ꯅꯤꯛꯈ꯭ꯔꯦ꯫ ꯋꯥꯁꯨ ꯉꯥꯡꯗꯅ ꯑꯍꯦꯟꯕꯤꯗ ꯌꯦꯡꯗꯨꯅ ꯂꯩꯈ꯭ꯔꯦ꯫ ꯕꯣꯔꯥ ꯌꯣꯟꯕꯤ ꯑꯍꯜꯗꯨꯁꯨ ꯑꯍꯦꯟꯕꯤꯗ ꯁꯥꯎꯅꯤꯡꯕꯅ ꯂꯣꯏꯈ꯭ꯔꯦ꯫ "ꯃꯁꯤꯒꯤ ꯅꯨꯄꯤꯁꯦ ꯑꯩꯒꯤ ꯕꯣꯔꯥ ꯍꯧꯕꯒꯤ ꯊꯥꯎ ꯑꯁꯥꯕ ꯌꯥꯎꯕ ꯀꯣꯟꯁꯤꯅ ꯆꯦꯟꯁꯤꯜꯂꯒ ꯃꯀꯣꯛꯁꯤꯗ ꯍꯩꯖꯤꯜꯂꯁꯤꯔꯅꯦ? ꯑꯁꯨꯛ ꯌꯥꯝꯅ ꯐꯠꯇꯕꯤ ꯅꯨꯄꯤꯁꯤꯕꯣ꯫ ꯑꯩꯒꯤ ꯏꯃꯧ ꯐꯠꯇꯦ ꯍꯥꯏꯔꯤꯁꯤꯗꯒꯤ ꯃꯁꯤꯒꯤ ꯅꯨꯄꯤꯁꯤꯅ ꯍꯦꯟꯅ ꯐꯠꯇꯦ ꯍꯥꯏ ꯋꯥꯅꯤ꯫" "ꯑꯩꯅ ꯍꯥꯏꯔꯤꯕ ꯋꯥꯗꯣ ꯌꯥꯏ ꯍꯥꯏꯔꯣ, ꯌꯥꯗꯦ ꯍꯥꯏꯔꯣ?" "ꯌꯥꯗ꯭ꯔꯁꯨ ꯑꯩꯅ ꯑꯗꯨꯝ ꯂꯧꯅꯤ꯫ ꯐꯖꯅ ꯍꯔꯥꯎ ꯍꯔꯥꯎꯅ ꯄꯤꯔꯛꯑꯣ ꯍꯥꯏꯕꯩ ꯋꯥꯅꯤ꯫ ꯑꯗꯨꯒꯅꯦ, ꯅꯪꯅ ꯁꯦꯟ ꯐꯅ ꯄꯥꯏꯔꯁꯨ, ꯏꯅꯥꯛ ꯐꯅ ꯈꯨꯜꯂꯁꯨꯅꯦ, ꯃꯤꯁꯤꯡꯅꯗꯤ ꯑꯩꯅ ꯆꯨꯝꯕ ꯑꯗꯨꯝ ꯃꯥꯅꯤ꯫ ꯑꯩꯒꯤ ꯃꯤꯆꯪꯗ ꯑꯗꯨꯝ ꯆꯪꯂꯛꯀꯅꯤ꯫ ꯃꯁꯤꯒꯤ ꯃꯔꯝ ꯈꯪꯅꯤꯡꯕ꯭ꯔꯣ? ꯍꯥ? ꯃꯔꯝ ꯍꯥꯏꯕꯕꯨ, ꯃꯤꯁꯤꯡꯁꯦ ꯑꯆꯨꯝ ꯑꯔꯥꯟꯗꯤ ꯈꯪꯗꯅ, ꯅꯨꯄꯤꯗꯤ ꯃꯁꯥ ꯁꯣꯟꯕꯤꯅꯤ, ꯅꯨꯄꯤꯗꯤ ꯀꯅꯥ ꯂꯩꯖꯗꯦ, ꯅꯨꯄꯥꯅ ꯂꯥꯟꯕꯅꯤ, ꯅꯨꯄꯥꯗꯤ ꯑꯗꯨ ꯑꯗꯥ ꯀꯩ ꯀꯩꯅꯣ ꯑꯩꯁꯨ ꯈꯪꯗꯦ꯫ ꯑꯗꯨꯅ ꯑꯩꯒꯤ ꯃꯤꯆꯪꯗ ꯑꯗꯨꯝ ꯆꯪꯂꯛꯀꯅꯤ꯫ ꯅꯪ ꯑꯗꯨꯝ ꯃꯥꯏꯊꯤꯅꯤ꯫ ꯑꯗꯨꯏ ꯃꯊꯛꯇ ꯑꯩꯒꯤ ꯈꯗ꯭ꯔꯛ ꯀꯞꯁꯤꯟꯅꯕꯤ, ꯁꯣꯟꯖꯟꯅꯕꯤ, ꯇꯧꯁꯟꯅꯕꯤꯗꯣ ꯅꯪ ꯈꯪꯉꯤꯀꯣ? ꯀꯥꯏꯗꯅꯣ ꯇꯨꯃꯤꯟꯅ ꯑꯩꯒꯤ ꯄꯥꯎꯈꯨꯝ ꯄꯤꯔꯝꯗꯅ ꯍꯧꯒꯠꯂꯤꯗꯨꯕꯣ? ꯉꯥꯏꯈꯣ, ꯌꯥꯏ ꯌꯥꯗꯦ, ꯄꯤꯅꯤ ꯄꯤꯔꯣꯏꯗꯣ ꯍꯥꯟꯅ ꯍꯥꯏꯔꯝꯃꯣ꯫" ꯈꯝꯕꯇꯣꯟꯅ ꯍꯧꯒꯠꯇꯨꯅ ꯕꯣꯔꯥ ꯌꯣꯟꯕꯤ ꯑꯍꯜ ꯑꯗꯨꯒꯤ ꯃꯅꯥꯛꯇ ꯇꯨꯃꯤꯟꯅ ꯆꯪꯈꯤ꯫ ꯑꯍꯦꯟꯕꯤꯁꯨ ꯃꯇꯨꯡꯗ ꯏꯟꯅꯗꯨꯅ ꯄꯦꯄꯥ ꯄꯦꯄꯥ ꯉꯥꯡꯂꯤ꯫ ꯕꯣꯔꯥ ꯌꯣꯟꯕꯤ ꯑꯍꯜꯗꯨꯅ, "ꯏꯕꯨꯡꯉꯣ, ꯀꯩꯅꯣ ꯅꯪꯅ ꯊꯤꯔꯤꯗꯨꯕꯣ? ꯕꯣꯔꯥ ꯆꯥꯒꯦ ꯍꯥꯏꯔꯤꯕ꯭ꯔꯣ ꯇꯟꯖꯥꯁꯤꯗ? ꯍꯥꯏ, ꯇꯨꯃꯤꯟꯅ ꯂꯩꯌꯨ ꯍꯩ꯫ ꯃꯁꯤꯒꯤ ꯅꯨꯄꯤꯁꯤꯅ ꯃꯔꯣꯜ ꯑꯃ ꯄꯪꯉꯥꯡꯗ ꯉꯥꯡꯉꯤ꯫ ꯅꯪ ꯎꯕꯗꯅꯦ ꯕꯣꯔꯥ ꯆꯥꯕ ꯃꯤ ꯀꯅꯥꯝꯇ ꯆꯪꯂꯛꯇ꯭ꯔꯦꯅꯦ ꯏꯕꯦꯝꯃ꯫ ꯀꯩꯅꯣ ꯏꯅꯦ, ꯑꯗꯨꯛ ꯌꯥꯝꯅ ꯁꯥꯎꯕꯤꯔꯤꯕꯗꯨꯕꯣ? ꯌꯥꯝꯅ ꯁꯥꯎꯔꯗꯤ ꯏꯅꯦꯒꯤ ꯕꯣꯔꯥ ꯍꯣꯇꯦꯜꯁꯤꯒ ꯏꯅꯦꯒ ꯄꯨꯟꯅ ꯂꯩꯊꯣꯛꯎꯔꯣ? ꯃꯁꯤ ꯑꯩꯒꯤ ꯈꯨꯠꯇ ꯁꯣꯏꯗꯅ ꯁꯤꯔꯅꯤꯁꯦ ꯉꯁꯤ ꯃꯁꯤ꯫ ꯀꯩꯅꯣ ꯏꯕꯨꯡꯉꯣ, ꯊꯥꯡ ꯁꯣꯔꯤꯗꯣ ꯏꯅꯦꯅ ꯕꯣꯔꯥ ꯍꯧꯕꯒꯤ ꯑꯂꯨ ꯁꯣꯏꯒꯦꯗꯅ ꯊꯝꯕꯅꯤꯅꯦ꯫ ꯍꯩꯃꯥ, ꯀꯩꯅꯣ ꯃꯥꯅ ꯇꯧꯔꯤꯁꯤꯕꯣ? ꯑꯣ ꯏꯃꯥ, ꯀꯩꯅꯣ, ꯅꯨꯄꯤꯁꯤꯗ ꯊꯥꯡꯅ ꯊꯤꯟꯈ꯭ꯔꯦꯍꯦ꯫ ꯏꯁ, ꯑꯩꯒꯤ ꯕꯣꯔꯥ ꯍꯣꯇꯦꯜꯁꯦ ꯇꯝꯅꯕ ꯇꯥꯔꯦꯗꯅ꯫ ꯑꯣ ꯏꯃꯥ, ꯍꯟꯖꯤꯟ ꯍꯟꯖꯤꯟ꯫ ꯑꯁ, ꯃꯥꯅ ꯅꯨꯄꯤꯁꯤꯗ ꯊꯥꯡꯅ ꯊꯤꯜꯂꯤꯁꯤꯕꯨ ꯅꯨꯡꯉꯥꯏꯖꯥꯠꯂꯣ ꯀꯩꯅꯣ ꯁꯤꯕꯣ? ꯏꯃꯥ! ꯁꯦ, ꯁꯦ, ꯅꯪꯅ ꯄꯥꯝꯕꯗꯣ ꯑꯩꯅ ꯄꯤꯔꯕꯅꯦ꯫ ꯁꯦ, ꯂꯧꯑꯣꯁꯦ꯫ ꯃꯤ ꯍꯥꯠꯂꯦ, ꯃꯤ ꯍꯥꯠꯂꯦ! ꯑꯣ ꯏꯃꯥ! ꯑꯁ, ꯏꯅ ꯄꯨꯝꯇꯥꯎ ꯇꯥꯎꯔꯦ ꯑꯩꯒꯤ ꯕꯣꯔꯥ ꯍꯣꯇꯦꯜꯁꯦ꯫ ꯕꯣꯔꯥꯒꯁꯦ ꯏ ꯉꯥꯛꯇ ꯉꯥꯏꯈ꯭ꯔꯦ꯫ ꯑꯩꯕꯨ ꯆꯦꯜꯍꯧꯔꯒꯦꯗ ꯑꯩ꯫ ꯍꯣ, ꯃꯤ ꯍꯥꯠꯂꯦ, ꯃꯤ ꯍꯥꯠꯂꯦ! ꯁꯤ ꯑꯣꯏꯔꯗꯤ ꯅꯪꯅ ꯄꯥꯝꯕꯗꯣ ꯂꯣꯏꯅ ꯐꯪꯂꯕ ꯅꯠꯇ꯭ꯔꯣ? ꯍꯧꯖꯤꯛꯇꯤ ꯅꯪꯒ ꯑꯩꯒ ꯂꯝꯕꯤ ꯇꯣꯈꯥꯏ ꯇꯣꯈꯥꯏ ꯊꯦꯡꯅꯔꯁꯨ ꯀꯧꯅꯔꯔꯣꯏ꯫ ꯅꯪꯅ ꯅꯪꯒꯤ ꯂꯝꯕꯤ, ꯑꯩꯅ ꯑꯩꯒꯤ ꯂꯝꯕꯤ ꯑꯃꯗ꯫ ꯑꯁꯨꯝꯅ ꯈꯝꯕꯇꯣꯟꯅ ꯑꯍꯦꯟꯕꯤꯕꯨ ꯊꯥꯡꯅ ꯍꯟꯖꯤꯟ ꯍꯟꯖꯤꯟ ꯊꯤꯟꯗꯨꯅ ꯍꯥꯠꯂꯕ ꯃꯇꯨꯡ, ꯑꯍꯜꯗꯨꯅ ꯂꯥꯎꯕꯗꯒꯤ ꯃꯤ ꯃꯌꯥꯝ ꯆꯦꯟꯁꯤꯟꯅꯔꯛꯇꯨꯅ ꯈꯝꯕꯇꯣꯟꯕꯨ ꯐꯥꯗꯨꯅ ꯄꯨꯂꯤꯁꯇ ꯁꯤꯟꯅꯔꯝꯃꯤ꯫ ꯑꯗꯨꯕꯨ ꯈꯝꯕꯇꯣꯟꯗꯤ ꯃꯤ ꯍꯥꯠꯂꯦ, ꯄꯨꯂꯤꯁꯅ ꯐꯥꯔꯦ ꯍꯥꯏꯕꯒꯤ ꯑꯀꯤꯕ, ꯅꯨꯡꯉꯥꯏꯇꯕ ꯃꯁꯥꯗ ꯀꯔꯤꯁꯨ ꯈꯟꯗꯅ ꯍꯔꯥꯎꯅ ꯑꯗꯨꯃꯛ ꯅꯣꯛꯂꯝꯃꯤ꯫ ꯑꯗꯨꯅ ꯍꯧꯖꯤꯛꯇꯤ ꯈꯝꯕꯇꯣꯟ ꯑꯍꯦꯟꯕꯤ ꯍꯥꯠꯄꯒꯤ ꯀꯦꯁꯇ ꯖꯦꯜꯗ ꯂꯩꯈꯤꯔꯝꯃꯤ꯫ ꯑꯗꯨꯒ ꯁꯣꯝꯗꯅ ꯏꯅꯥꯎꯆꯥ ꯑꯍꯦꯟꯕꯤ ꯁꯤꯔꯦ, ꯈꯝꯕꯇꯣꯟꯅ ꯖꯦꯜꯗ ꯂꯩꯈ꯭ꯔꯦ ꯇꯥꯕꯗ ꯍꯔꯥꯎꯕꯅ ꯂꯣꯏꯔꯝꯃꯤ꯫ ꯑꯗꯨꯅ ꯏꯅꯥꯎꯆꯥ ꯍꯧꯖꯤꯛꯇꯤ ꯑꯍꯦꯟꯕꯤꯅ ꯄꯤꯔꯝꯕ ꯁꯅꯥ ꯃꯌꯥꯝꯗꯨ ꯀꯥꯏꯊꯣꯛꯇꯨꯅ ꯏꯅꯥꯛ ꯀꯩꯔꯥꯛ ꯈꯨꯟꯕ ꯁꯦꯟꯖꯥꯎ ꯄꯥꯏꯕ ꯁꯥꯗꯨꯅ ꯂꯩꯁꯥꯕꯤ ꯃꯆꯥ ꯀꯣꯏꯗꯨꯅ ꯅꯨꯡꯉꯥꯏꯅ ꯂꯩꯔꯝꯃꯤ꯫ ꯑꯗꯨꯕꯨ ꯏꯅꯥꯎꯆꯥꯁꯨ ꯅꯣꯡꯃꯗꯤ ꯅꯨꯄꯤ ꯎꯅꯔꯨꯔꯒ ꯌꯥꯝ ꯍꯔꯥꯎꯅ ꯃꯤ ꯂꯥꯏ ꯀꯤꯗꯕꯤꯗ ꯍꯜꯂꯛꯄꯒꯤ ꯂꯝꯕꯤꯗ ꯌꯨ ꯉꯥꯎꯗꯨꯅ ꯊꯧꯔꯛꯄꯗ ꯇꯥꯇꯥ ꯑꯃꯅ ꯊꯣꯝꯕꯗꯒꯤ ꯃꯊ꯭ꯋꯥꯏ ꯃꯥꯡꯂꯝꯃꯤ꯫ ꯆꯍꯤ ꯈꯔꯒꯤ ꯃꯇꯨꯡ ꯈꯝꯕꯇꯣꯟꯁꯨ ꯖꯦꯜꯗꯒꯤ ꯊꯣꯔꯛꯂꯝꯃꯤ꯫ ꯃꯤꯁꯤꯡꯅꯁꯨ ꯈꯝꯕꯇꯣꯟꯅ ꯀꯔꯤ ꯃꯔꯝꯒꯤ ꯅꯨꯄꯤ ꯍꯥꯠꯂꯤꯕꯅꯣ ꯍꯥꯏꯕ ꯑꯆꯨꯝ ꯑꯔꯥꯜ ꯃꯌꯥꯝ ꯑꯃ ꯈꯪꯅꯕꯅ ꯈꯝꯕꯇꯣꯟꯕꯨ ꯃꯤꯁꯤꯡꯅ ꯍꯥꯟꯅꯒꯨꯝꯅ ꯑꯗꯨꯃꯛ ꯅꯨꯡꯁꯤꯕꯤꯗꯨꯅ ꯃꯃꯥ ꯃꯄꯥꯒꯤ ꯃꯅꯥꯛꯇ ꯅꯨꯡꯉꯥꯏꯅ ꯑꯃꯨꯛ ꯂꯩꯈꯤꯔꯝꯃꯤ꯫